ꯃꯌꯥꯝꯕꯨ ꯊꯣꯏꯕꯤ ꯀꯩꯁꯥꯝꯅ ꯇꯔꯥꯝꯅ ꯑꯣꯛꯆꯕꯒ ꯂꯣꯏꯅꯅ ꯏꯀꯣꯛ ꯅꯣꯟꯅ ꯈꯨꯔꯨꯝꯖꯔꯤ꯫ ꯉꯁꯤꯁꯨ ꯃꯍꯧꯁꯥꯒꯨꯝ ꯃꯌꯥꯝꯒꯤꯗꯃꯛꯇ ꯌꯥꯝꯅ ꯅꯨꯡꯉꯥꯏꯔꯕ ꯋꯥꯔꯤ ꯃꯆꯥ ꯑꯃ ꯄꯨꯗꯨꯅ ꯂꯥꯛꯆꯔꯤ꯫ ꯋꯥꯔꯤ ꯑꯁꯤꯕꯨ ꯊꯥꯕꯤꯔꯛꯄꯅ ꯒꯧꯔꯁ꯭ꯌꯥꯝ ꯍꯥꯎꯕꯤꯖꯝ꯫ ꯍꯧꯖꯤꯛ ꯃꯌꯥꯝꯒꯤ ꯃꯐꯝꯗ ꯋꯥꯔꯤ ꯑꯁꯤ ꯈꯨꯗꯣꯜ ꯇꯝꯖꯔꯤ, ꯃꯌꯥꯝ ꯄꯨꯟꯅ ꯇꯥꯃꯤꯟꯅꯔꯁꯤ꯫ ꯌꯥꯏꯃ, ꯃꯥꯒꯤ ꯅꯨꯄꯤ ꯑꯍꯜ ꯂꯩꯈꯤꯗ꯭ꯔꯦ, ꯑꯗꯨꯒ ꯑꯇꯣꯟꯕꯤ ꯑꯃ ꯂꯧꯗꯨꯅ ꯂꯩꯔꯝꯃꯤ꯫ ꯌꯥꯏꯃ ꯑꯍꯜ ꯑꯣꯏꯔꯦ꯫ ꯃꯥꯒꯤ ꯍꯥꯟꯅꯒꯤ ꯅꯨꯄꯤꯅ ꯄꯣꯛꯂꯝꯕ ꯃꯆꯥ ꯑꯅꯤꯅꯤ, ꯅꯨꯄꯥ ꯑꯃꯒ ꯅꯨꯄꯤ ꯑꯃꯒ꯫ ꯃꯣꯏ ꯑꯉꯥꯡ ꯂꯣꯏꯅ ꯑꯣꯏꯔꯤ, ꯑꯗꯨꯒ ꯌꯥꯏꯃꯒꯤ ꯅꯨꯄꯤ ꯑꯇꯣꯝꯕꯤ ꯁꯥꯈꯤꯅ ꯆꯦꯜꯂꯛꯄ ꯃꯆꯥꯅꯨꯄꯥ ꯑꯃꯁꯨ ꯂꯩꯔꯝꯃꯤ꯫ ꯌꯥꯏꯃ ꯈꯪꯍꯧꯗꯅ ꯅꯥꯔꯛꯄꯗꯒꯤ ꯐꯝꯁꯦꯟꯅꯔꯝꯃꯤ꯫ ꯅꯣꯡꯃ ꯌꯥꯏꯃꯅ, "ꯁꯥꯈꯤ, ꯅꯪꯅꯦ, ꯑꯩꯅ ꯃꯅꯨꯡ ꯃꯇꯝ ꯆꯥꯗꯅ ꯂꯩꯈꯤꯗꯕ ꯊꯣꯛꯂꯕꯁꯨ, ꯅꯆꯥꯁꯤꯡꯁꯦ ꯏꯆꯥ ꯃꯤꯆꯥ ꯅꯥꯏꯗꯅ ꯑꯃꯠꯇꯅꯤ ꯈꯜꯂꯒ ꯌꯣꯛꯂꯛꯎꯀꯣ꯫ ꯑꯩꯗꯤ ꯀꯨꯏꯅ ꯍꯤꯡꯒꯅꯤ ꯍꯥꯏꯕ ꯊꯥꯖꯗ꯭ꯔꯦ꯫" "ꯑꯣ, ꯁꯤꯗ꯭ꯔꯤꯀꯥꯟꯗꯅꯦ, ꯂꯩꯔꯤꯕ ꯏꯪꯈꯣꯜꯁꯤ ꯅꯆꯥꯅꯨꯄꯥ ꯑꯇꯣꯝꯕꯁꯤꯒꯤ ꯃꯃꯤꯡꯗ ꯑꯣꯜꯂꯝꯃꯨ꯫" "ꯑꯩ, ꯃꯗꯨ ꯍꯦꯛꯇ ꯌꯥꯕ ꯅꯠꯇꯦꯅꯦ꯫ ꯃꯥ ꯈꯛꯇ ꯏꯆꯥꯔꯣ? ꯃꯣꯏ ꯑꯅꯤ ꯑꯃꯁꯨ ꯂꯩꯔꯤꯁꯤꯗꯤ, ꯃꯣꯏ ꯆꯞ ꯃꯥꯟꯅꯅ ꯌꯦꯟꯅꯒꯗꯕꯅꯤꯅꯦ꯫" "ꯑꯦ, ꯃꯣꯏꯗꯤ ꯑꯍꯜꯅꯤ, ꯃꯣꯏꯅ ꯊꯣꯛꯄ ꯃꯔꯥꯏꯅ ꯂꯩꯖꯅꯤ ꯀꯩꯅꯣ꯫ ꯏꯆꯥꯅꯨꯄꯥ ꯑꯇꯣꯝꯕꯁꯤꯃꯗꯤ ꯃꯃꯥ ꯑꯩꯒ ꯀꯣꯟꯅꯗꯧ ꯂꯩꯔꯕꯅꯤꯅ ꯃꯥꯒꯤ ꯃꯤꯡꯗ ꯑꯣꯜꯂꯝꯕꯅ ꯐꯅꯤꯗ꯫ ꯅꯪꯅ ꯍꯌꯦꯡ ꯁꯤꯈ꯭ꯔꯒ ꯃꯆꯤꯟ ꯃꯅꯥꯎ ꯃꯣꯏ ꯈꯠꯅꯗꯧ ꯁꯔꯨꯛꯄꯨꯗꯤ ꯅꯪ ꯂꯩꯔꯤꯉꯩꯁꯤꯗ ꯅꯥꯈꯩ ꯑꯃ ꯁꯦꯡꯅ ꯊꯝꯂꯝꯕꯅ ꯐꯔꯣꯏꯗ꯭ꯔꯣ?" "ꯁꯥꯈꯤ, ꯅꯪꯅ ꯅꯪꯒꯤ ꯅꯆꯥꯁꯤꯒꯤꯗ ꯈꯟꯗꯅ ꯂꯩ꯫ ꯑꯩꯒꯤ ꯏꯆꯥ ꯑꯅꯤꯁꯤꯒꯤꯗꯤ ꯅꯣꯡꯃꯇ ꯈꯟꯗ꯭ꯔꯤꯕ ꯀꯔꯤꯒꯤꯅꯣ?" "ꯀꯔꯤ ꯈꯟꯗꯅꯤ ꯍꯥꯏꯒꯦ? ꯈꯜꯂꯤꯕꯅꯤ ꯑꯩꯁꯨ꯫ ꯑꯗꯨꯕꯨ ꯍꯌꯦꯡ ꯃꯣꯏꯅ ꯆꯥꯎꯔꯛꯂꯕ ꯃꯇꯝꯗ ꯃꯣꯏ ꯑꯅꯤꯅ ꯑꯩꯒꯤ ꯏꯆꯥꯁꯤ ꯃꯤꯇꯣꯞꯅꯤ, ꯑꯇꯣꯝꯕꯤꯒꯤ ꯃꯆꯥꯅꯤ ꯍꯥꯏꯗꯅ ꯁꯣꯏꯗꯅ ꯇꯥꯟꯊꯣꯛꯄꯤꯔꯛꯀꯅꯤ꯫ ꯑꯗꯨꯅꯅꯤ ꯑꯩꯅ ꯏꯪꯈꯣꯜꯁꯤ ꯃꯥꯒꯤ ꯃꯤꯡꯗ ꯑꯣꯜꯂꯝꯃꯣ ꯍꯥꯏꯔꯤꯁꯦ꯫" ꯁꯥꯈꯤ, ꯃꯥꯒꯤ ꯅꯨꯄꯥꯅ ꯅꯥꯔꯤꯕꯗꯨ ꯀꯃꯥꯏꯅ ꯇꯧꯔꯒ ꯐꯒꯗꯒꯦ ꯍꯥꯏꯕꯒꯤ ꯋꯥꯈꯜꯗꯤ ꯈꯟꯗꯦ꯫ ꯑꯗꯨꯒ ꯃꯥꯒꯤ ꯃꯆꯥꯒꯤ ꯃꯤꯡꯗ ꯏꯪꯈꯣꯜ ꯂꯩꯍꯧꯅꯕ ꯋꯥꯈꯜꯗꯤ ꯈꯟꯕ ꯇꯣꯛꯇꯦ꯫ "ꯈꯪꯗ꯭ꯔꯦ ꯇꯧꯔꯤꯁꯦ꯫ ꯑꯩꯒꯤ ꯏꯆꯥ ꯑꯅꯤꯁꯤꯁꯨ ꯃꯔꯥꯏꯕꯛꯇꯤ ꯊꯤꯖꯔꯕꯅꯤ꯫ ꯑꯉꯥꯡ ꯑꯣꯏꯅ ꯃꯃꯥꯅ ꯅꯧꯅ ꯍꯨꯟꯗꯣꯛꯄꯤꯔꯝꯂꯕꯅꯤ꯫ ꯅꯪꯅ ꯍꯦꯛ ꯄꯣꯛꯆꯕ ꯏꯆꯥꯅꯤ꯫ ꯅꯪꯒꯤ ꯅꯆꯥꯅꯤ ꯈꯜꯂꯒ ꯂꯨꯅ ꯇꯧꯕꯤꯔꯛꯎꯀꯣ꯫" ꯑꯁ, ꯅꯨꯄꯥ ꯅꯪꯁꯤ ꯋꯥ ꯌꯥꯝꯅ ꯉꯥꯡꯈ꯭ꯔꯦ ꯑꯁꯦꯡꯕ꯫ ꯅꯥꯔꯤꯕꯅꯦꯗꯤ ꯍꯥꯏ, ꯑꯗꯨꯒ ꯃꯆꯤꯟꯁꯦ ꯉꯥꯛꯇ ꯇꯨꯃꯤꯟꯅ ꯂꯩꯇꯦ ꯍꯥꯏꯕꯅꯤ꯫ ꯉꯥꯏꯍꯥꯛ ꯂꯩꯔꯒ ꯃꯆꯥ ꯑꯅꯤꯁꯤꯒꯤ, ꯉꯥꯏꯍꯥꯛ ꯂꯩꯔꯒ ꯃꯆꯥ ꯑꯅꯤꯁꯤꯒꯤ꯫ ꯑꯩꯒꯤ ꯏꯆꯥꯁꯤꯒꯤꯗꯤ ꯅꯣꯡꯇ ꯄꯟꯗꯦꯅꯦ꯫ ꯅꯪꯅꯤꯅꯦ ꯅꯆꯥ ꯃꯤꯆꯥ ꯈꯥꯏꯔꯤꯕꯗꯤ꯫ ꯁꯈꯤ, ꯑꯗꯨꯝꯅ ꯍꯥꯏꯒꯅꯨꯅꯦ ꯅꯪꯕꯨ꯫ ꯑꯩꯅ ꯅꯣꯡꯃꯇ ꯏꯆꯥ ꯃꯤꯆꯥ ꯅꯥꯏꯈꯤꯕ ꯂꯩꯇꯦꯀꯣ꯫ ꯑꯦ, ꯅꯥꯏꯗ꯭ꯔꯒꯕꯨ ꯑꯩꯒꯤ ꯏꯆꯥꯒꯤ ꯃꯤꯡꯗ ꯏꯪꯈꯣꯜꯁꯤ ꯑꯣꯜꯂꯝꯃꯨ ꯀꯔꯤꯒꯤ ꯌꯥꯗ꯭ꯔꯤꯕ? ꯃꯗꯨ ꯅꯪꯅ ꯑꯩꯒꯤ ꯏꯆꯥꯁꯦ ꯅꯨꯡꯁꯤꯗꯕꯒꯤ ꯅꯠꯇ꯭ꯔꯣ? ꯂꯦꯝꯕꯤꯅ, "ꯄꯥꯕ, ꯆꯥꯛ ꯂꯥꯝꯃꯕ꯭ꯔꯣ? ꯆꯥꯛ ꯄꯨꯔꯛꯑꯣꯔꯥ? ꯏꯃꯥ, ꯄꯥꯕꯁꯤ ꯆꯥꯛ ꯄꯤꯖꯔꯁꯤꯔꯥ?" "ꯑꯣ, ꯅꯪꯒꯤ ꯆꯥꯛꯇꯣ ꯍꯧꯖꯤꯛꯇ ꯂꯣꯏꯕꯇ ꯉꯥꯏꯔꯤꯕ꯭ꯔꯥ ꯍꯥꯏꯁꯦ? ꯉꯁꯥꯏꯅ ꯄꯤꯖꯕ ꯌꯥꯔꯦ ꯀꯩꯅꯣ, ꯅꯣꯏꯅ ꯇꯧꯕ ꯊꯕꯛꯁꯦ ꯃꯊꯣꯡ ꯑꯃ ꯏꯆꯥ ꯆꯥꯗꯦꯗ꯫" ꯁꯈꯤ, ꯑꯉꯥꯡꯁꯤꯅ ꯀꯔꯤ ꯈꯪꯒꯗꯒꯦꯅꯦ? ꯅꯪꯅ ꯇꯧꯕꯤꯔꯗꯤ ꯐꯒꯗꯕꯅꯤ꯫ ꯀꯔꯤꯒꯤ ꯑꯉꯥꯡꯅꯣ ꯑꯁꯨꯛ ꯆꯥꯎꯔꯕꯁꯤꯕꯨ? ꯅꯨꯄꯤ ꯍꯥꯏꯁꯤꯗꯤ ꯑꯉꯥꯡ ꯑꯣꯏꯒꯦꯔꯥ ꯑꯍꯜ ꯑꯣꯏꯒꯦꯔꯥ ꯆꯥꯛ ꯊꯣꯡ ꯐꯥꯎꯁꯨ ꯍꯩꯒꯗꯕꯅꯤ, ꯊꯕꯛ ꯏꯪꯈꯥꯡ ꯍꯩꯒꯗꯕꯅꯤ ꯀꯩꯅꯣ꯫ ꯍꯣꯏ, ꯅꯪꯅ ꯍꯥꯏꯔꯤꯗꯣ ꯆꯨꯝꯃꯤ꯫ ꯑꯗꯨꯕꯨ ꯏꯆꯥꯁꯤꯗꯤ ꯆꯍꯤ ꯌꯥꯎꯗ꯭ꯔꯤꯕ ꯑꯉꯥꯡ, ꯃꯥꯅ ꯀꯔꯤꯁꯨ ꯈꯪꯂꯣꯏꯅꯦ ꯅꯪꯕꯨ꯫ ꯑꯣ, ꯌꯥꯔꯦ, ꯅꯪꯅ ꯅꯆꯥꯁꯤꯗ ꯋꯥ ꯑꯝꯇ ꯍꯥꯏꯕ ꯌꯥꯗꯦ꯫ ꯀꯩꯅꯣ ꯈꯪꯗꯦ, ꯑꯩꯅ ꯆꯥꯛꯇꯣ ꯉꯁꯥꯏꯅ ꯊꯣꯡꯂꯣꯅ ꯍꯥꯏꯈ꯭ꯔꯕꯅꯤ, ꯑꯗꯨꯒ ꯃꯥꯅ ꯍꯧꯖꯤꯛꯇ ꯆꯥꯛ ꯂꯣꯏꯔꯦ ꯍꯥꯏꯔꯤꯁꯤꯕꯨ꯫ ꯅꯠꯇꯦ, ꯉꯁꯥꯏꯗꯒꯤ ꯅꯪꯕꯨ ꯀꯩꯗꯧꯔꯒ ꯂꯩꯒꯦꯕ? ꯏꯃꯥ, ꯑꯩꯁꯨ ꯐꯅ ꯀꯟꯅ ꯂꯣꯏꯅꯕ ꯍꯣꯠꯅꯕꯅꯤ, ꯑꯗꯨꯕꯨ ꯏꯁꯤꯡꯗꯨ ꯆꯥꯛꯇꯕꯗꯒꯤ ꯆꯥꯛꯅꯕ ꯍꯣꯠꯅꯕꯗ ꯀꯨꯏꯅ ꯆꯪꯉꯤ, ꯑꯗꯨꯅꯅꯤ꯫ ꯅꯪꯗꯤ ꯑꯗꯨ ꯉꯥꯛꯇꯅꯤ꯫ ꯆꯥꯛ ꯊꯦꯡꯉꯤ ꯍꯦꯛ ꯍꯥꯏꯔꯨꯕꯒ ꯁꯤꯡ ꯆꯥꯛꯇꯤ ꯍꯦꯛꯇ ꯍꯥꯏꯔꯛꯀꯅꯤ꯫ ꯑꯩꯈꯣꯏꯅ ꯊꯣꯡꯕꯗꯅ ꯁꯤꯡ ꯆꯥꯛꯇꯕ ꯂꯩꯇꯦ, ꯅꯣꯏꯅ ꯊꯣꯡꯕꯗꯅ ꯀꯔꯝꯍꯥꯏꯅ ꯇꯧꯕꯅꯣ ꯈꯪꯗꯦ꯫ ꯏꯆꯥ ꯊꯣꯏꯕꯤ, ꯅꯃꯥꯅ ꯍꯥꯏꯔꯤꯁꯦ ꯅꯪꯒꯤ ꯐꯅꯅꯕꯅꯤ꯫ ꯅꯪ ꯅꯪꯒꯤ ꯐꯅꯕ ꯍꯥꯏꯕꯅꯤ ꯈꯟꯒꯗꯕꯅꯤ꯫ ꯅꯃꯥꯕꯨ ꯂꯥꯟꯅ ꯂꯥꯟꯅ ꯈꯟꯒꯅꯨꯀꯣ꯫ ꯑꯦ, ꯀꯔꯤꯒꯤ ꯂꯥꯟꯅ ꯂꯧꯐꯝ ꯊꯣꯛꯀꯦ? ꯊꯕꯛ ꯑꯃ ꯇꯧꯕꯗ ꯀꯣꯠꯊꯈꯤꯕꯁꯤꯅ ꯀꯣꯠꯊꯈꯤꯕꯁꯤꯅ ꯑꯣꯏꯔꯣꯏꯌꯦ, ꯑꯣꯏꯔꯣꯏꯌꯦꯕ꯫ ꯉꯥꯡꯕꯅ ꯍꯩꯔꯤꯕ, ꯊꯕꯛꯅ ꯑꯣꯏꯗ꯭ꯔꯤꯕ꯫ ꯏꯆꯥ ꯊꯣꯏꯕꯤ, ꯍꯌꯦꯡ ꯅꯪꯒꯤ ꯅꯧꯄ꯭ꯋꯥ ꯑꯅꯤꯁꯦ ꯄꯣꯛꯃꯤꯟꯅꯕ ꯄꯣꯛꯃꯤꯟꯅꯗꯕ ꯅꯥꯏꯗꯅ ꯂꯨꯅ ꯇꯧꯕꯤꯔꯛꯎꯀꯣ꯫ ꯃꯣꯏ ꯑꯅꯤꯃꯛ ꯆꯞ ꯃꯥꯟꯅꯅ ꯈꯟꯒꯗꯕꯅꯤ꯫ ꯄꯥꯕ, ꯑꯩꯗꯤ ꯃꯣꯏ ꯑꯅꯤꯃꯛ ꯆꯞ ꯃꯥꯟꯅꯅ ꯅꯨꯡꯁꯤ꯫ ꯏꯃꯥ, ꯑꯩꯈꯣꯏꯒꯤ ꯆꯥꯛ ꯂꯣꯏꯗ꯭ꯔꯤꯕꯣ? ꯆꯥꯛ ꯂꯥꯝꯃꯤ, ꯏꯃꯥ꯫ ꯏꯆꯦꯒꯤ ꯄꯥꯔꯤ, ꯏꯆꯦꯅ ꯆꯥꯛ ꯂꯣꯏꯔꯕꯅꯤ, ꯆꯥꯔꯨ ꯂꯥꯛꯑꯣ꯫ ꯍꯣꯏ, ꯆꯥꯔꯒꯦ꯫ ꯑꯗꯨ ꯇꯥꯆꯧꯗꯤ? ꯏꯕꯥꯅꯤ ꯄꯨꯂꯞ ꯆꯥꯃꯤꯟꯅꯒꯦ꯫ "ꯑꯦ, ꯀꯩꯅꯣ? ꯅꯪꯒꯤ ꯊꯣꯛꯄ ꯑꯗꯨꯝ ꯆꯥꯎ꯫ ꯀꯩꯒꯤꯅꯣ ꯅꯪꯅ ꯃꯤ ꯑꯃꯨꯛ ꯍꯧꯗꯅ ꯇꯧꯔꯤꯗꯣ? ꯃꯥꯁꯨ ꯂꯥꯛꯂꯒ ꯑꯗꯨꯝ ꯆꯥꯖꯅꯤ꯫" "ꯏꯃꯥ, ꯑꯩꯗꯤ ꯏꯇꯣꯝꯇ ꯆꯥꯕ ꯇꯜꯂꯤ꯫ ꯇꯥꯆꯧꯒ ꯆꯥꯃꯤꯟꯅꯕꯅ ꯅꯨꯡꯉꯥꯏ꯫ ꯇꯥꯆꯧ ꯉꯥꯏꯈꯤꯅꯤ꯫" ꯇꯧꯔꯤꯁꯤ ꯌꯦꯡꯉꯨꯀꯣ, ꯀꯌꯥꯗ ꯂꯝ ꯍꯦꯜꯂꯤ ꯃꯆꯥꯅꯣꯅꯦ꯫ ꯃꯁꯤꯁꯨ ꯐꯔꯣꯏꯗꯧꯔꯤꯌꯦ꯫ ꯂꯝꯖꯥ ꯁꯔꯥꯁꯤꯡꯁꯤꯒ ꯂꯣꯏꯅꯕꯗꯒꯤ ꯑꯉꯥꯡꯁꯤ ꯃꯥꯡꯕ ꯇꯥꯔꯦ ꯇꯧꯔꯤꯁꯦ꯫ ꯁꯈꯤ, ꯀꯩꯅꯣ ꯅꯪꯅ ꯍꯥꯏꯗꯣ? ꯍꯥ? ꯀꯅꯥꯗꯅꯣ ꯅꯪꯅ ꯍꯥꯏꯔꯤꯕꯗꯣ? ꯀꯅꯥꯗꯅꯣꯕ? ꯑꯗꯨꯝꯅ ꯍꯥꯏꯒꯅꯨ꯫ ꯀꯅꯥꯕꯨ ꯅꯪꯅ ꯂꯝꯖꯥ ꯁꯔꯥ ꯍꯥꯏꯔꯤꯕꯗꯣ? ꯍꯥ? ꯅꯪꯁꯨ ꯑꯩꯁꯨ ꯂꯩꯔꯤꯁꯤꯗꯤ꯫ ꯀꯔꯤꯒꯤ ꯏꯆꯥꯁꯤꯡꯕꯨ ꯂꯝꯖꯥ ꯁꯔꯥ ꯑꯣꯏꯒꯗꯒꯦ? ꯃꯗꯨꯒꯤ ꯋꯥꯍꯩꯗꯣ ꯑꯩꯒꯤ ꯅꯥꯀꯣꯡꯗ ꯑꯃꯨꯛ ꯍꯟꯅ ꯇꯥꯍꯟꯒꯅꯨꯀꯣ꯫ ꯑꯦ, ꯁꯥꯎꯅꯤꯡꯕ꯭ꯔꯥ ꯍꯥꯏꯔꯤꯁꯤꯕꯣ? ꯋꯥꯔꯛꯄꯤꯅꯕ ꯂꯩꯇ꯭ꯔꯕ ꯃꯣꯏꯁꯤꯕꯨ ꯂꯝꯖꯥ ꯁꯔꯥ ꯍꯥꯏꯗ꯭ꯔꯗꯤ ꯀꯔꯤ ꯍꯥꯏꯌꯣ ꯍꯥꯏꯕꯅꯣ ꯍꯥ? ꯁꯈꯤ, ꯃꯃꯥ ꯃꯄꯥ ꯂꯩꯇꯕ ꯃꯆꯥꯕꯨ ꯂꯝꯖꯥ ꯁꯔꯥ ꯍꯥꯏꯅꯕꯒꯤ ꯋꯥꯅꯤ꯫ ꯑꯩꯈꯣꯏꯒꯤꯗꯤ ꯅꯪꯁꯨ ꯑꯩꯁꯨ ꯂꯩꯔꯤꯁꯤꯗꯤ, ꯍꯥ? ꯑꯗꯨꯒ ꯅꯪꯅ ꯂꯝꯖꯥ ꯁꯔꯥ ꯍꯦꯛꯇ ꯍꯥꯏꯕ ꯌꯥꯕ꯭ꯔꯥ? ꯅꯪꯅ ꯑꯗꯨꯝꯅ ꯍꯥꯏꯔꯗꯤ ꯂꯩꯀꯥꯏꯅꯗꯤ ꯀꯔꯤ ꯈꯟꯒꯅꯤ, ꯍꯥ? ꯅꯪ ꯑꯩꯒ ꯂꯩꯇ꯭ꯔꯕꯗꯤ ꯏꯆꯥꯁꯤꯡꯁꯦ ꯐꯖ ꯅꯨꯡꯉꯥꯏꯅ ꯇꯧꯕꯤꯔꯣꯏ ꯈꯪꯉꯤ꯫ ꯌꯥꯔꯦ, ꯇꯣꯛꯑꯁꯤ ꯄꯥꯕ, ꯄꯥꯕ ꯋꯥꯔꯝꯃꯅꯤ꯫ ꯋꯥ ꯀꯟꯅ ꯉꯥꯡꯒꯅꯨ ꯍꯥꯏꯗꯅ ꯍꯥꯏꯔꯛꯏꯗꯨꯗꯤ꯫ ꯑꯩ ꯀꯩꯁꯨ ꯈꯟꯗ꯭ꯔꯦꯁꯦ, ꯄꯥꯕ ꯄꯣꯊꯥꯔꯣ꯫ ꯊꯣꯏꯕ ꯂꯥꯛꯄ ꯎꯕꯗ ꯄꯥꯔꯤꯅ, "ꯇꯥꯆꯧ ꯂꯥꯛꯑꯦ, ꯇꯥꯆꯧ, ꯆꯥꯛ ꯆꯥꯔꯁꯤ꯫ ꯑꯩ ꯇꯥꯆꯧ ꯂꯥꯛꯄ ꯉꯥꯏꯔꯝꯂꯤꯕꯅꯤ꯫ ꯏꯆꯦ, ꯆꯥꯛ ꯂꯣꯏꯔꯕꯣ? ꯄꯥꯔꯤꯒ ꯏꯕꯥꯅꯤ ꯆꯥꯛ ꯆꯥꯔꯒꯦ꯫" "ꯏꯆꯦꯅ ꯆꯥꯛ ꯂꯣꯏꯔꯕꯅꯤ꯫ ꯂꯥꯛꯑꯣ, ꯂꯥꯛꯑꯣ, ꯅꯕꯥꯅꯤ ꯆꯥꯔꯨ ꯂꯥꯛꯑꯣ꯫" ꯑꯁꯨꯝꯅ ꯂꯦꯝꯕꯤꯅ ꯑꯅꯤꯗꯨ ꯄꯨꯁꯤꯟꯗꯨꯅ ꯆꯪꯈ꯭ꯔꯦ꯫ ꯁꯥꯈꯤꯅ ꯍꯥꯏꯍꯧꯏ, "ꯊꯣꯛꯅ ꯍꯩꯈ꯭ꯔꯦꯗ꯫ ꯀꯔꯤ ꯂꯩꯋꯥ ꯇꯧꯗꯅ ꯏꯆꯥꯁꯦ ꯂꯥꯏꯅ ꯐꯥꯈꯤꯗ꯫ ꯏꯆꯥꯁꯦ ꯃꯣꯏꯅ ꯄꯨꯡꯂꯨꯞ ꯍꯦꯛ ꯂꯨꯞꯄꯤꯗ꯫ ꯅꯨꯄꯥꯅꯦ ꯍꯥꯏꯗꯅ ꯇꯧꯔꯤꯁꯤꯁꯨ ꯁꯤꯕ꯭ꯔꯥ ꯍꯥꯏꯁꯨ ꯁꯤꯗ꯫ ꯃꯤ ꯑꯣꯠꯄ ꯂꯥꯏꯅꯥ ꯍꯥꯏꯗꯨ ꯈꯪꯗ꯭ꯔꯦ ꯇꯧꯗꯣꯏꯁꯦ꯫" ꯑꯁꯨꯝꯅ ꯁꯣꯟ ꯁꯣꯟꯗꯅ ꯁꯥꯈꯤ ꯆꯪꯈ꯭ꯔꯦ꯫ ꯌꯥꯏꯃ ꯇꯧꯔꯤꯕ ꯃꯇꯧꯗꯨ ꯎꯕꯗ ꯁꯣꯟꯖꯩ, "ꯑꯩꯒꯤ ꯏꯆꯥ ꯑꯅꯤꯁꯦ ꯑꯣꯟꯊꯣꯛꯅ ꯃꯔꯥꯏꯕꯛ ꯊꯤꯍꯧꯕ ꯇꯥꯔꯦ꯫ ꯍꯌꯦꯡ ꯑꯩ ꯂꯩꯇ꯭ꯔꯒ ꯁꯥꯈꯤꯅ ꯃꯣꯏꯕꯨ ꯂꯨꯅ ꯇꯧꯕꯤꯒꯅꯤ ꯍꯥꯏꯕꯗꯤ ꯑꯩ ꯊꯥꯖꯗ꯭ꯔꯦ꯫ ꯑꯇꯣꯝꯕꯤ, ꯅꯣꯏꯒꯤ ꯊꯃꯣꯏꯁꯦ ꯀꯜꯂꯤꯗꯀꯣ꯫ ꯅꯣꯏꯅ ꯊꯃꯣꯏ ꯈꯤꯇꯪ ꯆꯥꯎꯊꯣꯛꯄ ꯉꯝꯂꯕꯗꯤ ꯐꯒꯗꯕꯅꯤ꯫ ꯑꯩꯅꯦ ꯀꯔꯤ ꯅꯨꯡꯒꯤ ꯅꯨꯄꯤ ꯑꯇꯣꯝꯕꯤ ꯊꯤꯔꯨꯕꯅꯣ ꯈꯪꯗ꯭ꯔꯦ꯫ ꯑꯩꯅ ꯈꯜꯂꯨꯕꯗꯤ ꯑꯉꯥꯡ ꯑꯅꯤꯁꯦ ꯃꯃꯥ ꯅꯧꯅ ꯀꯥꯏꯅꯈ꯭ꯔꯦ꯫ ꯑꯗꯨꯅ ꯃꯣꯏꯗ ꯃꯃꯥꯒꯤ ꯑꯋꯥꯠꯄ ꯂꯩꯔꯤꯕꯗꯣ ꯃꯦꯟꯁꯤꯟꯕꯤꯔꯒ ꯃꯣꯏꯒꯤ ꯊꯃꯣꯏꯗ ꯄꯦꯟꯖꯅꯕ ꯍꯥꯏꯗꯅ ꯈꯜꯂꯨꯕꯅꯤ꯫ ꯑꯗꯨꯕꯨ ꯃꯗꯨꯒꯤ ꯑꯣꯟꯅ ꯇꯩꯅꯕꯗ ꯑꯇꯣꯝꯕꯤ ꯑꯣꯏꯔꯤꯕꯤ ꯃꯥꯅ ꯏꯆꯥꯁꯤꯡꯁꯦ ꯅꯨꯡꯁꯤꯕ ꯉꯝꯗꯕꯁꯤꯅꯤ ꯈ꯭ꯋꯥꯏꯗꯒꯤ ꯂꯨꯔꯤꯕꯁꯤ ꯏꯆꯥ ꯑꯅꯤꯁꯤꯒꯤ ꯈꯟꯕꯗ ꯑꯩ ꯁꯤꯕ ꯉꯝꯂꯣꯏꯗꯧꯔꯤ꯫" ꯑꯁꯨꯝꯅ ꯌꯥꯏꯃ ꯁꯤꯔꯝꯗꯥꯏꯗ ꯋꯥꯈꯜ ꯅꯨꯡꯉꯥꯏꯅ ꯁꯤꯕ ꯍꯥꯏꯕꯗꯨ ꯑꯣꯏꯔꯣꯏꯗꯧꯔꯤ꯫ ꯅꯣꯡꯃ ꯅꯣꯡꯃ ꯑꯁꯨꯝ ꯑꯁꯨꯝ ꯍꯧꯈꯤꯕꯅ ꯃꯇꯝ ꯈꯔ ꯂꯩꯔꯝꯂꯒ ꯌꯥꯏꯃ ꯇꯥꯏꯕꯪ ꯊꯥꯗꯣꯛꯈ꯭ꯔꯦ꯫ ꯂꯦꯝꯕꯤ ꯑꯉꯥꯡ ꯑꯣꯏꯖꯔꯕꯁꯨ ꯄꯨꯝꯅꯃꯛ ꯈꯪꯏ꯫ ꯃꯄꯥ ꯂꯩꯇꯕꯗ ꯃꯥ ꯌꯥꯝꯅ ꯀꯞꯂꯝꯃꯤ꯫ "ꯄꯥꯕ, ꯏꯆꯥ ꯑꯩꯈꯣꯏꯕꯨ ꯀꯅꯥꯅ ꯁꯤꯟꯅꯔꯝꯕꯒꯦ ꯄꯥꯕ? ꯄꯥꯕ ꯂꯩꯇ꯭ꯔꯗꯤ ꯅꯆꯥ ꯑꯩꯈꯣꯏꯕꯨ ꯀꯅꯥꯅ ꯌꯦꯡꯁꯤꯟꯕꯒꯅꯤ? ꯄꯥꯕ, ꯑꯩꯈꯣꯏꯕꯨ ꯊꯥꯗꯣꯛꯇꯨꯅ ꯆꯠꯄ ꯌꯥꯔꯣꯏꯌꯦ ꯄꯥꯕ꯫ ꯄꯥꯕꯅ ꯁꯤꯗ꯭ꯔꯤꯉꯩ ꯅꯆꯥ ꯑꯩꯈꯣꯏꯕꯨ ꯍꯥꯟꯅ ꯍꯥꯠꯇꯣꯛꯄꯤꯔꯝꯕ ꯌꯥꯗꯕꯔꯣ ꯄꯥꯕ? ꯑꯩꯈꯣꯏꯁꯨ ꯅꯇꯨꯡ ꯏꯜꯂꯛꯀꯦ ꯄꯥꯕ꯫" ꯑꯁꯨꯝꯅ ꯂꯦꯝꯕꯤ ꯃꯄꯥꯕꯨ ꯀꯧꯗꯨꯅ ꯀꯞꯆꯔꯝꯃꯤ꯫ ꯑꯗꯨꯒ ꯊꯣꯏꯕꯒ ꯄꯥꯔꯤꯒꯗꯤ ꯑꯉꯥꯡ ꯑꯣꯏꯕꯅ ꯀꯞꯄ ꯍꯩꯇꯗꯨꯅ ꯃꯌꯥꯝꯅ ꯇꯧꯔꯤꯕꯗꯨ ꯌꯦꯡꯗꯨꯅ ꯂꯩꯔꯝꯃꯤ꯫ ꯂꯦꯝꯕꯤꯒꯤ ꯃꯅꯦ ꯃꯄꯥꯒ ꯄꯣꯛꯃꯤꯟꯅꯕ ꯉꯥꯟꯕꯤꯅ, "ꯇꯥꯆꯧ, ꯅꯪꯕꯨ ꯅꯆꯥ ꯑꯅꯤꯁꯤꯒꯤ ꯀꯨꯝꯍꯩ ꯌꯦꯡꯗꯅ ꯆꯠꯂꯕ꯭ꯔꯣ? ꯑꯃꯨꯛꯇ ꯍꯜꯂꯛꯈꯨꯑꯣ, ꯇꯥꯆꯧ꯫ ꯅꯪ ꯂꯩꯇ꯭ꯔꯕꯗꯤ ꯑꯉꯥꯡ ꯑꯅꯤꯁꯦ ꯀꯅꯥꯅ ꯌꯦꯡꯁꯤꯟꯕꯤꯒꯅꯤ? ꯇꯥꯆꯧ, ꯅꯆꯥꯅ ꯀꯧꯔꯤꯕꯁꯤ ꯇꯥꯔꯕꯗꯤ ꯑꯃꯨꯛꯇ ꯈꯨꯝꯂꯛꯎꯅꯦ, ꯇꯥꯆꯧ꯫" ꯁꯥꯈꯤ ꯀꯞꯅꯤꯡꯗ ꯀꯞꯅꯤꯡꯗ ꯀꯞꯂꯝꯃꯤ꯫ "ꯅꯨꯄꯥ ꯅꯪꯅ ꯇꯧꯔꯤꯁꯤꯕꯨ ꯀꯔꯤꯅꯣ? ꯑꯩꯕꯨ ꯀꯅꯥꯗ ꯁꯤꯟꯅꯔꯝꯕꯒꯦ? ꯅꯆꯥꯁꯤꯡꯁꯤꯒꯤ ꯑꯩ ꯏꯇꯣꯝꯇ ꯅꯪ ꯌꯥꯎꯅ ꯍꯤꯡꯕ ꯉꯝꯂꯣꯏꯌꯦ꯫ ꯁꯦ, ꯍꯧꯒꯠꯂꯣ꯫" ꯑꯁꯨꯝꯅ ꯀꯞꯅ ꯀꯞꯅ ꯃꯌꯥꯝ ꯆꯪꯗꯨꯅ ꯌꯥꯏꯃꯒꯤ ꯃꯊꯧ ꯃꯉꯝ ꯂꯣꯏꯁꯤꯟꯈꯤ꯫ ꯊꯥ ꯀꯌꯥ ꯍꯧꯈ꯭ꯔꯦ꯫ ꯁꯥꯈꯤꯅ ꯊꯣꯏꯕ ꯂꯦꯝꯕꯤꯕꯨ ꯇꯞꯅ ꯇꯞꯅ ꯑꯣꯠꯄ ꯍꯧꯔꯛꯂꯝꯃꯤ꯫ ꯅꯣꯡꯃꯒꯤ ꯅꯨꯃꯤꯠꯅꯤ, ꯑꯌꯨꯛꯀꯤ ꯃꯇꯝꯅꯤ꯫ ꯁꯥꯈꯤꯅ, "ꯍꯦ, ꯂꯦꯝꯕꯤ, ꯇꯥꯕ꯭ꯔꯥ? ꯅꯠꯇꯦ, ꯍꯧꯖꯤꯛ ꯐꯥꯎꯕ ꯍꯧꯒꯠꯇ꯭ꯔꯤꯕ꯭ꯔꯣ? ꯍꯥ? ꯑꯗꯨꯛ ꯌꯥꯝꯅ ꯌꯥꯍꯧ ꯊꯦꯡꯂꯕꯗꯤ ꯀꯔꯝꯍꯥꯏꯅ ꯃꯤ ꯑꯣꯏꯗꯣꯏꯕ? ꯅꯨꯄꯤꯅꯕꯨ ꯌꯥꯍꯧ ꯊꯦꯡꯕ ꯍꯧꯅꯕ꯭ꯔꯣ? ꯌꯥꯝ ꯊꯨꯅ ꯍꯧꯒꯠꯂꯨ꯫ ꯆꯥꯏꯔꯤꯕ ꯃꯌꯥꯝꯁꯦ ꯂꯣꯏꯁꯤꯟꯅꯕ ꯇꯧꯔꯣ ꯂꯥꯎ꯫ ꯑꯩꯅ ꯍꯥꯏꯔꯤꯕꯁꯤ ꯇꯥꯕ꯭ꯔꯣ? ꯂꯦꯝꯕꯤ, ꯌꯥꯝ ꯊꯨꯅ ꯃꯄꯥꯟꯗ ꯊꯣꯛꯂꯛꯎꯀꯣ!" ꯑꯁꯨꯝꯅ ꯀꯧꯔꯝꯂꯒ ꯁꯥꯈꯤ ꯐꯃꯨꯡꯗ ꯑꯃꯨꯛ ꯆꯪꯈ꯭ꯔꯦ꯫ ꯂꯦꯝꯕꯤ ꯐꯃꯨꯡꯗ ꯑꯁꯨꯝꯅ ꯁꯣꯟꯖꯩ꯫ "ꯀꯩꯅꯣ, ꯍꯧꯖꯤꯛ ꯅꯨꯃꯤꯠ ꯊꯣꯛꯂꯛꯇ꯭ꯔꯤ꯫ ꯆꯔꯣꯏꯅ ꯇꯦꯇꯨ ꯍꯥꯏꯅ ꯈꯣꯡꯂꯛꯄꯗ ꯉꯥꯏꯔꯤ꯫ ꯑꯗꯨꯒ ꯂꯥꯛ ꯂꯥꯛꯇꯅ ꯀꯧꯔꯛꯏꯁꯤꯕꯣ? ꯉꯥꯏꯍꯥꯛ ꯂꯩꯔꯒ ꯇꯧꯕ ꯌꯥꯕ ꯊꯕꯛꯁꯤꯕꯣ? ꯐꯠꯇꯦꯗꯀꯣ ꯏꯃꯥ ꯅꯪꯁꯦ꯫ ꯉꯥꯏꯍꯥꯛꯇ ꯒ꯭ꯌꯥꯟ ꯇꯥꯅ ꯄꯣꯊꯥꯕ ꯍꯦꯛ ꯐꯪꯗꯦꯗꯀꯣ꯫ ꯃꯤꯀꯨꯞ ꯈꯨꯗꯤꯡꯒꯤ, ꯈꯣꯡꯊꯥꯡ ꯈꯨꯗꯤꯡ ꯌꯦꯡꯁꯤꯟꯗꯨꯅꯇ ꯂꯩꯗꯀꯣ꯫ ꯍꯥ ꯏꯃꯥ, ꯅꯪ ꯂꯩꯔꯝꯂꯕꯗꯤ ꯅꯆꯥꯁꯦ ꯑꯁꯨꯝꯅ ꯋꯥꯔꯝꯂꯣꯏꯀꯣ꯫ ꯅꯆꯥꯕꯨ ꯀꯔꯤ ꯑꯣꯏꯔꯁꯤꯒꯦ? ꯏꯋꯥ ꯑꯄꯤꯛꯄꯁꯤꯒ ꯑꯩꯕꯨ ꯀꯃꯥꯏꯅ ꯍꯤꯡꯉꯣ ꯍꯥꯏꯕꯅꯣ? ꯅꯆꯥꯁꯤꯡꯕꯨ ꯅꯨꯡꯁꯤꯗ꯭ꯔꯕ꯭ꯔꯥ ꯏꯃꯥ? ꯅꯆꯥꯁꯤꯡꯕꯨ ꯅꯨꯡꯁꯤꯔꯕꯗꯤ ꯅꯆꯥꯅ ꯀꯧꯕꯁꯦ ꯑꯃꯨꯛꯇꯗꯤ ꯈꯨꯝꯂꯛꯎꯕ꯫ ꯏꯋꯥ ꯑꯄꯤꯛꯄꯁꯤꯒꯤ ꯈꯟꯕꯗ ꯅꯆꯥꯁꯦ ꯑꯍꯤꯡꯁꯨ ꯇꯨꯝꯐꯝ ꯈꯪꯗꯦ꯫ ꯍꯧꯖꯤꯛ ꯉꯥꯏꯍꯥꯛꯇ ꯄꯣꯊꯥꯒꯦ ꯍꯥꯏꯅ ꯇꯧꯕꯁꯤꯗ ꯑꯃꯨꯛ ꯀꯧꯔꯛꯂꯦ꯫ ꯂꯦꯝꯕꯤ ꯇꯟꯅ ꯇꯟꯅ ꯍꯧꯒꯠꯂꯛꯏ, ꯑꯗꯨꯒ ꯊꯕꯛ ꯏꯪꯈꯥꯡꯗꯨ ꯂꯣꯏꯁꯤꯜꯂꯤ꯫ ꯁꯣꯝꯗꯅ ꯁꯥꯈꯤ ꯅꯥꯈꯣꯛꯇꯅ ꯇꯨꯝꯂꯤ꯫ ꯄꯥꯔꯤꯅ, "ꯏꯆꯦ, ꯍꯧꯖꯤꯛ ꯂꯥꯎꯔꯝꯕꯗꯨ ꯀꯅꯥꯅꯣ? ꯈꯪꯕꯨ ꯈꯪꯉꯤꯅꯦ, ꯇꯨꯝꯅꯤꯡꯕꯒ ꯂꯣꯏꯅ ꯆꯦꯟꯈ꯭ꯔꯦ꯫" "ꯏꯆꯦꯒꯤ ꯄꯥꯔꯤ ꯀꯅꯥꯁꯨ ꯅꯠꯇꯦꯗ꯫ ꯏꯆꯦ ꯅꯇꯣꯝꯇ ꯇꯧꯕ ꯋꯥꯅꯤ, ꯑꯩ ꯁꯨꯃꯥꯡꯁꯤ ꯇꯥꯁꯤꯜꯂꯛꯀꯦ꯫" "ꯄꯥꯔꯤ, ꯇꯧꯒꯅꯨ, ꯅꯪ ꯑꯉꯥꯡ ꯑꯣꯏꯔꯤ, ꯍꯩꯔꯣꯏꯌꯦ꯫ ꯅꯪ ꯇꯥꯆꯧꯗꯤ ꯃꯥ ꯍꯧꯗꯣꯔꯛꯑꯣ, ꯅꯪ ꯇꯥꯆꯧ ꯇꯧꯍꯜꯂꯨ꯫" "ꯏꯆꯦ, ꯇꯥꯆꯧꯗꯤ ꯌꯥꯝ ꯅꯨꯡꯉꯥꯏꯅ ꯇꯨꯝꯍꯧꯔꯤ꯫ ꯑꯩꯗꯤ ꯉꯁꯥꯏ ꯂꯥꯎꯔꯛꯄꯗꯨꯗ ꯑꯗꯨꯝ ꯇꯨꯝꯕ ꯌꯥꯗ꯭ꯔꯦ꯫ ꯇꯥꯆꯧꯗꯨ ꯇꯨꯝꯖꯔꯁꯅꯨ, ꯑꯩ ꯇꯧꯒꯦ꯫" ꯑꯁꯨꯝꯅ ꯄꯥꯔꯤ ꯃꯆꯦꯅ ꯇꯧꯒꯅꯨ ꯍꯥꯏꯗꯨꯅ ꯈꯥꯝꯕꯅꯤ, ꯑꯗꯨꯕꯨ ꯌꯥꯗꯗꯅ ꯇꯧꯈ꯭ꯔꯦ꯫ "ꯏꯆꯦ, ꯑꯩꯅ ꯇꯧꯔꯤꯁꯦ ꯐꯖꯕ꯭ꯔꯥ ꯌꯦꯡꯉꯨ꯫" "ꯍꯣꯏ, ꯍꯣꯏ, ꯐꯖꯔꯦ, ꯐꯖꯔꯦ꯫ ꯌꯥꯔꯦ, ꯇꯣꯛꯑꯣ, ꯋꯥꯅꯕꯅꯤ꯫ ꯏꯆꯦ ꯇꯧꯒꯦ, ꯊꯝꯃꯣ꯫" ꯇꯥꯟꯖꯥꯁꯤꯗ ꯁꯥꯈꯤ ꯍꯀꯥꯝ ꯋꯥ ꯋꯥ ꯆꯟꯈꯩ ꯍꯧꯒꯠꯂꯛꯏ꯫ ꯄꯥꯔꯤꯅ ꯁꯨꯝꯖꯤꯠ ꯄꯥꯏꯔꯒ ꯇꯧꯔꯝꯂꯤꯕꯗꯨ ꯎꯕꯗ ꯁꯥꯎꯅ, "ꯑꯦ, ꯀꯩꯅꯣ ꯇꯧꯔꯤꯗꯣ? ꯍꯥ? ꯀꯅꯥꯅ ꯇꯧ ꯍꯥꯏꯗꯅ ꯇꯧꯔꯤꯕꯅꯣ? ꯍꯥ? ꯃꯁꯤꯒꯤ ꯂꯝꯖꯥ ꯁꯥꯔꯥꯁꯤꯅ ꯍꯥꯏꯕ ꯑꯣꯏꯔꯝꯒꯅꯤꯌꯦ ꯃꯁꯦ꯫" "ꯏꯃꯥ, ꯑꯩꯗꯤ ꯇꯧꯒꯅꯨ ꯍꯥꯏꯕꯅꯤ, ꯃꯥꯅ ꯌꯥꯗꯗꯅ ꯇꯧꯔꯤꯕꯅꯤ꯫" "ꯑꯦ, ꯅꯆꯤꯟꯗꯨ ꯊꯤꯒꯅꯨ꯫ ꯅꯪꯅ ꯊꯧꯗꯥꯗꯅ ꯇꯧꯔꯤꯕ ꯅꯠꯇ꯭ꯔꯣ? ꯅꯪꯅ ꯇꯧꯕ ꯌꯥꯕ ꯊꯕꯛꯁꯦ ꯇꯨꯝꯗꯨꯅ ꯂꯩꯔꯤꯕ ꯑꯉꯥꯡꯁꯤ ꯍꯧꯗꯣꯛꯂꯒ ꯇꯧꯍꯜꯂꯤꯕꯅꯦꯕ, ꯅꯠꯇ꯭ꯔꯣ?" "ꯏꯃꯥ, ꯏꯆꯦꯅ ꯍꯥꯏꯕ ꯅꯠꯇꯤꯌꯦ, ꯑꯩꯅ ꯇꯧꯖꯕꯅꯦ꯫ ꯏꯆꯦꯗ ꯑꯗꯨꯃꯥꯏꯅ ꯍꯥꯏꯕꯤꯒꯅꯨ꯫" "ꯍꯩ, ꯑꯉꯥꯡ, ꯑꯩꯁꯨ ꯂꯣꯏꯅ ꯈꯪꯕꯖꯥꯠꯅꯤ꯫ ꯅꯪ ꯇꯥꯆꯧꯅ ꯇꯨꯝꯗꯅ ꯂꯩꯔꯒ ꯅꯪꯕꯨ ꯊꯑꯣꯏꯅ ꯍꯧꯗꯣꯛꯂꯒ ꯊꯕꯛ ꯇꯧꯍꯜꯂꯤꯕ ꯅꯠꯇ꯭ꯔꯣ? ꯊꯝꯃꯣ ꯁꯨꯝꯖꯤꯠꯇꯣ, ꯊꯝꯃꯣ ꯍꯥꯏꯕꯅꯦ꯫ ꯃꯇꯨꯡ ꯃꯅꯥꯎ ꯇꯧꯒꯅꯨꯀꯣ꯫ ꯑꯦ, ꯍꯩꯁꯤꯡꯕꯤ, ꯃꯇꯨꯡꯗ ꯑꯉꯥꯡꯁꯤꯗ ꯍꯦꯛ ꯄꯥꯈꯣꯟ ꯁꯤꯔꯝꯂꯕ ꯑꯩꯅ ꯀꯩꯗꯧꯒꯦ ꯌꯦꯡꯉꯨ꯫" "ꯑꯩꯈꯣꯏ ꯏꯃꯥꯁꯤꯗꯤ ꯑꯩꯅ ꯇꯧꯕꯅꯤ ꯍꯥꯏꯔꯒ꯫" "ꯍꯦ ꯑꯉꯥꯡ, ꯋꯥ ꯌꯥꯝꯅ ꯉꯥꯡꯅꯨ, ꯆꯠꯂꯣ ꯏꯃꯨꯡꯗ꯫ ꯑꯉꯥꯡꯅꯅꯦ ꯍꯩꯄꯥ ꯍꯦꯛ ꯁꯥꯔꯗꯅ꯫" ꯄꯥꯔꯤ ꯇꯨꯃꯤꯟꯅ ꯆꯪꯈ꯭ꯔꯦ꯫ ꯄꯥꯔꯤ ꯃꯥꯕꯨ ꯍꯦꯛ ꯄꯣꯛꯆꯕ ꯃꯃꯥ ꯑꯣꯏꯖꯔꯕꯁꯨ ꯃꯃꯥꯒꯤ ꯃꯑꯣꯡ ꯃꯥ ꯌꯥꯅꯤꯡꯗꯦ꯫ ꯏꯕꯦꯝꯃ, ꯁꯦ, ꯁꯦ, ꯆꯥꯏꯔꯤꯕ ꯁꯨꯃꯥꯡ ꯊꯤꯂꯣꯡ ꯑꯗꯒꯤ ꯏꯃꯨꯡ ꯃꯥꯡꯒꯣꯜ ꯇꯧꯔꯤ ꯃꯌꯥꯝꯁꯦ ꯂꯣꯏꯅ ꯁꯤꯠ ꯅꯥꯟꯅ ꯂꯣꯏꯁꯤꯟꯒꯗꯕ, ꯈꯪꯉꯕ? ꯉꯁꯥꯏꯅ ꯑꯩꯅ ꯂꯣꯏꯁꯤꯜꯂꯨ ꯍꯥꯏꯔꯝꯂꯕꯅꯤ, ꯑꯗꯨꯒ ꯍꯧꯖꯤꯛꯇ ꯇꯧꯔꯤꯕ ꯑꯣꯏꯔꯦ꯫ ꯑꯗꯨꯒ ꯑꯉꯥꯡꯁꯤꯕꯨ ꯑꯃꯨꯛ ꯌꯥꯎꯍꯜꯂꯤꯕꯅꯦꯕ꯫ ꯅꯠꯇꯦ, ꯅꯪꯅ ꯑꯁꯨꯛ ꯌꯥꯝ ꯇꯜꯂꯤꯁꯤꯅ ꯀꯔꯤꯒꯤꯅꯣ, ꯍꯥ? ꯅꯨꯄꯤ ꯍꯥꯏꯁꯤꯗꯤ ꯊꯕꯛ ꯏꯪꯈꯥꯡ ꯍꯩꯒꯗꯕꯅꯤ, ꯈꯪꯂꯕ꯭ꯔꯣ? ꯂꯦꯝꯕꯤ ꯊꯕꯛꯁꯨ ꯇꯧꯕ, ꯑꯗꯨꯒ ꯈꯣꯟꯊꯤꯁꯨ ꯆꯥꯕ, ꯈꯨꯝꯂꯨꯔꯕꯁꯨ ꯍꯦꯟꯅ ꯍꯦꯟꯅ ꯉꯥꯡꯂꯛꯀꯅꯤ ꯈꯟꯗꯅ ꯈꯨꯝꯖꯗꯦ꯫ ꯁꯥꯈꯤ ꯍꯦꯟꯅ ꯍꯦꯟꯅ ꯏꯁꯧ ꯂꯥꯡꯁꯤꯜꯂꯛꯏ꯫ ꯍꯦ! ꯊꯕꯛ ꯈꯤꯇꯪꯁꯤ ꯇꯧꯕꯗ ꯑꯗꯨꯛ ꯌꯥꯝ ꯀꯨꯏꯔꯤꯕ ꯀꯔꯤꯒꯤꯅꯣ, ꯍꯥ? ꯁꯠ ꯁꯠ ꯇꯧꯅꯦ꯫ ꯌꯦꯡꯕꯗ ꯃꯤꯠꯁꯤ ꯅꯥꯈ꯭ꯔꯦ, ꯑꯁꯦꯡꯕ꯫ ꯑꯩꯅꯦ, ꯆꯥ ꯊꯛꯅꯤꯡꯂꯕꯅꯤ, ꯑꯗꯨ ꯁꯠ ꯁꯠ ꯂꯣꯏꯁꯤꯜꯂꯨ꯫ ꯑꯗꯨꯒꯅꯦ, ꯏꯔꯨ ꯂꯨꯖꯊꯣꯛꯂꯨꯔꯣ꯫ ꯑꯗꯨꯒ ꯆꯥ ꯈꯔ ꯂꯣꯜꯂꯛꯎ꯫ ꯂꯦꯝꯕꯤ ꯊꯕꯛ ꯃꯌꯥꯝꯗꯨ ꯂꯣꯏꯁꯤꯟꯅꯕ ꯍꯥꯏꯗꯅ ꯀꯟꯅ ꯍꯣꯠꯅꯖꯩ꯫ ꯑꯗꯨꯃꯛꯇꯗ ꯁꯥꯈꯤꯅ ꯉꯥꯡꯕꯅ ꯍꯦꯟꯖꯤꯜꯂꯛꯂꯤꯕꯅꯤ꯫ ꯑꯁꯨꯝꯅ ꯁꯥꯈꯤꯅ ꯅꯣꯡꯃꯒꯤ ꯑꯣꯠꯄ ꯇꯣꯛꯂꯝꯗꯦ꯫ ꯅꯣꯡꯃ ꯅꯣꯡꯃ ꯍꯧꯈꯤꯕꯅ ꯂꯦꯝꯕꯤ ꯂꯩꯁꯥꯕꯤ ꯍꯥꯏꯗꯨ ꯐꯥꯔꯛꯏ꯫ ꯄꯥꯔꯤ ꯊꯣꯏꯕ ꯄꯥꯈꯪ ꯐꯥꯔꯛꯏ꯫ ꯂꯦꯝꯕꯤ ꯁꯥꯈꯤꯒꯤ ꯃꯤꯆꯩ ꯇꯥꯕꯗ ꯋꯥꯅ ꯈꯥꯡꯖꯩ꯫ ꯂꯦꯝꯕꯤ ꯃꯃꯥꯟꯅꯕꯤꯒꯤ ꯃꯤꯔꯛ ꯇꯤꯟꯕ ꯉꯝꯖꯗꯦ꯫ ꯃꯃꯥꯅ ꯀꯔꯤ ꯍꯥꯏꯔꯛꯀꯅꯤ ꯈꯟꯕꯗ ꯃꯄꯥꯟ ꯀꯌꯥ ꯊꯣꯛꯂꯝꯗꯦ꯫ ꯅꯣꯡꯃꯒꯤ ꯅꯨꯃꯤꯠꯅꯤ, ꯁꯥꯈꯤꯅ ꯄꯥꯔꯤꯗ ꯍꯥꯏꯔꯛꯏ, "ꯄꯥꯔꯤ, ꯏꯃꯥꯅ ꯍꯥꯏꯔꯤꯁꯤ ꯇꯥꯎꯅꯦ꯫ ꯅꯪꯒꯤ ꯇꯥꯆꯧꯒ ꯅꯆꯦꯒꯁꯤ ꯅꯪꯒ ꯄꯣꯛꯃꯤꯟꯅꯕ ꯅꯠꯇꯦꯅꯦ꯫ ꯑꯗꯨꯅ ꯃꯣꯏꯅ ꯅꯪꯕꯨ ꯀꯩꯁꯨ ꯅꯨꯡꯁꯤꯕ ꯅꯠꯇꯦ꯫ ꯅꯨꯡꯁꯤꯕ ꯁꯥꯕꯒꯤ ꯋꯥꯅꯤ꯫ ꯑꯗꯨꯅ ꯅꯪ ꯌꯥꯝꯅ ꯆꯦꯛꯁꯤꯟꯅ ꯂꯩꯒꯗꯕꯅꯤ꯫ ꯂꯩꯔꯤꯕ ꯌꯨꯝ ꯏꯪꯈꯣꯜꯁꯤ ꯏꯃꯥꯅ ꯅꯪꯒꯤ ꯃꯤꯡꯗ ꯑꯣꯟꯅꯕ ꯍꯥꯏꯗꯅ ꯀꯟꯅ ꯍꯣꯠꯅꯔꯤꯕꯅꯤ꯫ ꯅꯄꯥꯗꯨꯅ ꯂꯩꯔꯤꯉꯩꯗ ꯑꯣꯜꯂꯝꯃꯣ ꯍꯥꯏꯕꯅꯤ, ꯑꯗꯨꯕꯨ ꯁꯤꯕꯅ ꯍꯥꯟꯈ꯭ꯔꯦꯗꯅ꯫" "ꯀꯩꯅꯣ ꯏꯃꯥ, ꯅꯪꯅ ꯍꯥꯏꯗꯨ? ꯃꯗꯨ ꯏꯆꯦꯒ ꯇꯥꯆꯧꯒꯅ ꯇꯥꯔꯒ ꯅꯨꯡꯉꯥꯏꯔꯣꯏ꯫ ꯃꯣꯏꯗꯤ ꯌꯥꯝ ꯐꯕꯅꯤ꯫ ꯏꯃꯥꯅ ꯈꯜꯂꯤꯗꯣ ꯂꯥꯟꯒꯅꯤ꯫ ꯀꯔꯤꯒꯤ ꯇꯥꯆꯧ ꯂꯩꯅ ꯂꯩꯅ ꯏꯪꯈꯣꯜꯁꯦ ꯑꯩꯒꯤ ꯃꯤꯡꯗ ꯑꯣꯟꯒꯗꯧꯔꯤꯕꯅꯣ? ꯃꯗꯨ ꯇꯧꯒꯅꯨ꯫ ꯑꯩꯈꯣꯏ ꯁꯨꯝ ꯄꯨꯂꯞ ꯂꯩꯔꯒ ꯂꯣꯏꯔꯦ꯫" "ꯍꯩ, ꯑꯄꯪ! ꯑꯩꯅ ꯅꯪꯒꯤꯗꯃꯛ ꯑꯁꯨꯛ ꯋꯥꯅ ꯍꯣꯠꯅꯔꯒ ꯅꯪꯅ ꯏꯔꯥꯏ ꯂꯥꯏꯅ ꯍꯥꯏꯔꯤꯕ ꯀꯔꯤꯒꯤꯅꯣ, ꯍꯥ? ꯍꯌꯦꯡ ꯃꯇꯝ ꯑꯃꯗ ꯅꯪꯕꯨ ꯃꯣꯏꯅ ꯇꯥꯟꯊꯣꯛꯄꯤꯔꯛꯀꯅꯤ ꯍꯥꯏꯕꯗꯤ ꯅꯪ ꯈꯪꯗꯦꯅꯦ?" "ꯏꯃꯥ, ꯇꯥꯆꯧꯒꯤ ꯏꯆꯦꯒꯤ ꯄꯨꯛꯆꯦꯜ ꯑꯩ ꯐꯖꯅ ꯈꯪ꯫ ꯑꯗꯨꯒꯨꯝꯕ ꯃꯤ ꯅꯠꯇꯦ ꯃꯣꯏꯗꯤ꯫" "ꯄꯥꯔꯤ, ꯆꯥꯛ ꯂꯣꯏꯔꯦ꯫ ꯅꯪ ꯇꯥꯆꯧꯒ ꯆꯥꯛ ꯆꯥꯔꯨ ꯂꯥꯛꯑꯣ꯫" "ꯏꯃꯥ, ꯑꯩ ꯏꯆꯦꯅ ꯀꯧꯔꯦ꯫ ꯅꯪ ꯅꯇꯣꯝꯇ ꯉꯥꯡꯍꯧꯔꯣ, ꯑꯩ ꯆꯥꯛ ꯆꯥꯕ ꯆꯠꯂꯦ꯫" ꯄꯥꯔꯤ ꯆꯠꯈ꯭ꯔꯦ꯫ ꯃꯃꯥꯅ ꯍꯥꯏꯕ ꯋꯥ ꯃꯥꯒꯤ ꯃꯅꯥꯗ ꯍꯥꯞꯇꯦ꯫ ꯁꯥꯈꯤꯅ ꯍꯥꯏꯖꯩ, "ꯃꯁꯤꯒꯤ ꯑꯉꯥꯡꯁꯦ ꯃꯥꯒꯤꯗꯃꯛ ꯑꯩꯅ ꯍꯥꯏꯕꯤꯔꯒ ꯂꯧꯗꯦꯅꯦꯁꯦ꯫ ꯐꯩ, ꯑꯩꯅ ꯃꯆꯤꯟ ꯃꯅꯥꯎꯁꯦ ꯅꯝꯗꯅ ꯇꯥꯟꯊꯣꯛꯈꯤꯗꯕ ꯌꯥꯗꯦ꯫ ꯑꯗꯨꯒ ꯂꯩꯔꯤꯕ ꯌꯨꯝ ꯏꯪꯈꯣꯜꯁꯦ ꯏꯆꯥ ꯄꯥꯔꯤꯒꯤ ꯑꯣꯏꯅꯕ꯫" ꯅꯣꯡꯃꯒꯤ ꯅꯨꯃꯤꯠꯅꯤ꯫ ꯆꯅꯨ ꯂꯦꯝꯕꯤꯒꯤ ꯃꯅꯥꯛꯇ ꯂꯥꯛꯏ꯫ "ꯂꯦꯝꯕꯤ, ꯅꯪꯗꯤ ꯌꯨꯝꯗ ꯑꯗꯨꯝ ꯂꯩꯔꯒ ꯍꯩꯅꯕ ꯑꯣꯏꯅ ꯇꯧ꯫ ꯂꯥꯛꯑꯣ, ꯈꯔꯁꯨ ꯆꯠꯊꯣꯛꯄ ꯐꯩ꯫ ꯑꯩꯒ ꯊꯕꯛ ꯑꯃ ꯆꯠꯂꯨꯁꯤ ꯂꯥꯛꯑꯣ꯫" ꯂꯦꯝꯕꯤ ꯆꯅꯨꯒ ꯆꯠꯀꯦ ꯍꯥꯏꯅ ꯍꯦꯛ ꯇꯧꯔꯛꯄꯗ ꯁꯥꯈꯤꯅ ꯍꯥꯏꯔꯛꯏ, "ꯀꯥꯏꯗꯅꯣ ꯆꯠꯇꯣꯏꯗꯣ, ꯍꯥ? ꯌꯨꯝꯗ ꯊꯕꯛ ꯏꯪꯈꯥꯡ ꯇꯧꯗꯅ ꯂꯩꯒꯦꯗꯤ ꯍꯥꯏꯗ꯭ꯔꯒ ꯀꯔꯤ ꯀꯥꯟꯅꯗꯕꯗ ꯂꯩꯀꯥꯏ ꯀꯣꯏꯗꯅ ꯆꯠꯈꯤꯅꯨ꯫" ꯆꯅꯨꯅ, "ꯏꯅꯦ, ꯀꯩꯁꯨ ꯀꯨꯏꯔꯣꯏꯌꯦ, ꯌꯥꯝ ꯊꯨꯅ ꯂꯥꯛꯀꯅꯤ꯫" "ꯀꯨꯏꯒꯦꯔꯥ ꯀꯨꯏꯔꯣꯏꯔꯥ, ꯆꯠꯈꯤꯅꯨ ꯍꯥꯏꯔꯗꯤ ꯆꯠꯈꯤꯅꯨ꯫" "ꯏꯃꯥ, ꯆꯅꯨꯁꯤ ꯅꯨꯡꯉꯥꯏꯔꯔꯣꯏ, ꯉꯥꯛꯇꯪ ꯆꯠꯂꯨꯔꯒꯦ꯫" "ꯑꯦ, ꯑꯩꯅ ꯆꯠꯈꯤꯅꯨ ꯍꯥꯏꯔꯤꯁꯤꯃꯛꯇꯗ ꯆꯠꯂꯨꯒꯦ ꯍꯥꯏꯁꯤꯕꯨ, ꯅꯪꯒꯤꯁꯤꯕꯨ ꯑꯩꯁꯤ ꯎꯁꯤꯠꯇꯕꯒꯤ ꯋꯥꯅꯤ ꯅꯠꯇ꯭ꯔꯣ? ꯅꯃꯥ ꯑꯁꯤꯕꯗꯨꯅ ꯋꯥꯔꯛ ꯋꯥꯇꯦꯝ ꯇꯧꯔꯝꯗ꯭ꯔꯕꯅꯤꯅ ꯑꯩꯈꯣꯏꯅ ꯍꯥꯏꯕ ꯋꯥꯁꯦ ꯂꯧꯅꯤꯡꯗꯦ ꯅꯠꯇ꯭ꯔꯣ? ꯍꯦ, ꯋꯥꯔꯛꯇꯕꯤ, ꯅꯪ ꯑꯩꯁꯤ ꯀꯔꯤꯅꯦꯅ ꯈꯜꯂꯤ? ꯅꯃꯥ ꯑꯁꯤꯕꯗꯨꯗ ꯄꯪꯌꯥ ꯌꯥꯔꯝꯕꯗꯤ ꯌꯥꯏ, ꯑꯩꯉꯣꯟꯗꯗꯤ ꯌꯥꯔꯣꯏ, ꯈꯪꯂꯕ꯭ꯔꯥ?" ꯂꯦꯝꯕꯤ ꯆꯅꯨꯒꯤ ꯃꯃꯥꯡꯗ ꯏꯀꯥꯏꯕꯅ ꯃꯃꯥꯏ ꯅꯣꯟꯊꯈꯤ, ꯑꯗꯨꯒ ꯍꯥꯏꯔꯛꯏ, "ꯏꯃꯥ, ꯅꯆꯥꯕꯨ ꯑꯣꯛꯇ ꯁꯤꯡꯗ ꯋꯥꯔꯛꯄꯤ, ꯑꯗꯨꯒ ꯂꯩꯈꯤꯗ꯭ꯔꯕ ꯏꯃꯥꯗꯨꯕꯨꯗꯤ ꯄꯟꯗꯨꯅ ꯉꯥꯡꯕꯤꯒꯅꯨ꯫ ꯑꯩ ꯊꯃꯣꯏꯁꯤ ꯄꯨꯕ ꯉꯝꯗꯦ꯫" "ꯀꯔꯤ? ꯅꯣꯛꯄꯨ ꯅꯣꯛꯆꯅꯤꯡꯉꯤꯅꯦ, ꯊꯃꯣꯏ ꯄꯨꯕ ꯉꯝꯗꯦ ꯀꯥꯏꯅ꯫ ꯑꯁꯤꯕꯕꯨ ꯑꯁꯤꯕ ꯍꯥꯏꯕꯅꯤ ꯀꯩꯅꯣ, ꯍꯥ? ꯁꯤꯕꯨ ꯀꯔꯤ ꯀꯥꯏꯒꯦ? ꯅꯃꯥ ꯑꯁꯤꯕ, ꯅꯄꯥ ꯑꯁꯤꯕꯗꯣ ꯃꯗꯨꯅ ꯋꯥꯔꯛꯂꯝꯗ꯭ꯔꯕꯅꯤꯅ ꯑꯩꯈꯣꯏꯅ ꯍꯥꯏꯕꯒꯁꯤ ꯂꯧꯗꯦ, ꯅꯠꯇ꯭ꯔꯣ?" "ꯏꯃꯥ, ꯑꯩꯅ ꯂꯝ ꯍꯦꯜꯂꯕꯁꯨ ꯈꯨꯕꯥꯛꯅ ꯈꯨꯟ ꯑꯃꯅ ꯐꯨꯗꯨꯅ ꯆꯩꯗꯨꯅ ꯋꯥꯔꯛꯄꯤ꯫ ꯑꯗꯨꯒ ꯃꯗꯨ ꯅꯠꯇꯅ ꯏꯃꯥꯅ ꯏꯃꯥ ꯄꯥꯕꯕꯨ ꯍꯟꯅ ꯍꯟꯅ ꯄꯨꯊꯣꯛ ꯄꯨꯊꯣꯛꯇꯅ ꯉꯥꯡꯕꯁꯦ, ꯃꯗꯨꯒꯤ ꯋꯥꯍꯩꯒꯤ ꯆꯩꯅꯥꯗꯣ ꯅꯆꯥ ꯈꯥꯡꯕ ꯉꯝꯖꯗꯦ꯫" ꯑꯁꯤ ꯍꯥꯏꯔꯒ ꯂꯦꯝꯕꯤ ꯀꯞꯂꯤ꯫ ꯆꯅꯨꯅ, "ꯀꯩꯅꯣ ꯏꯅꯦ? ꯏꯅꯦꯒꯤꯗꯣ ꯑꯩꯒꯤ ꯃꯥꯡꯗ ꯉꯥꯡꯒꯦ ꯍꯥꯏꯗꯅ ꯉꯥꯡꯉꯤꯔꯣ? ꯐꯔꯁꯨ ꯐꯠꯇ꯭ꯔꯁꯨ ꯂꯦꯝꯕꯤꯁꯦ ꯅꯆꯥꯅꯤ꯫ ꯅꯕꯨꯛ ꯊꯣꯛꯀꯤ ꯅꯆꯥ ꯅꯠꯇ꯭ꯔꯕꯁꯨ ꯑꯗꯨꯛ ꯊꯤꯅ ꯉꯥꯡꯕ ꯍꯧꯅꯗꯦꯗ꯫" "ꯑꯦ, ꯌꯥꯝ ꯍꯩꯔꯦꯗ ꯏꯕꯦꯝꯃꯗꯤ, ꯍꯥ? ꯑꯩꯅ ꯉꯥꯡꯅꯤꯡꯂꯒ ꯉꯥꯡꯒꯅꯤ, ꯉꯥꯡꯅꯤꯡꯗ꯭ꯔꯒ ꯇꯣꯛꯀꯅꯤ꯫ ꯃꯁꯤꯗ ꯅꯪꯒꯤ ꯅꯊꯧ ꯀꯔꯤ ꯂꯩꯒꯦ, ꯍꯥ? ꯅꯪ ꯀꯔꯤ ꯑꯣꯏꯗꯅ ꯏꯃꯨꯡꯁꯤꯒꯤ ꯋꯥꯗ ꯈꯨꯠ ꯊꯤꯡꯖꯤꯜꯂꯛꯂꯤꯕꯅꯣ?" "ꯍꯣꯏ, ꯑꯩ ꯏꯃꯨꯡꯁꯤꯗ ꯑꯩꯒꯤ ꯏꯊꯧꯕꯨꯗꯤ ꯂꯩꯇꯦ, ꯑꯗꯨꯕꯨ ꯉꯥꯡꯂꯤꯕ ꯋꯥꯗꯨꯗꯤ ꯇꯥꯕꯗ ꯋꯥꯔꯕ꯫" "ꯑꯦ, ꯇꯥꯕꯗ ꯋꯥꯔꯗꯤ ꯋꯥꯔꯣꯏꯗꯕ ꯃꯐꯝꯗ ꯆꯠꯈ꯭ꯔꯣ꯫ ꯀꯔꯤꯒꯤ ꯁ꯭ꯋꯥꯏꯁꯤꯗ ꯁꯤꯜ ꯂꯩꯇꯅ ꯂꯥꯛꯏꯕꯅꯣ ꯃꯐꯝꯁꯤꯗ, ꯍꯥ?" "ꯏꯃꯥ, ꯀꯩꯅꯣ ꯏꯃꯥꯅ ꯍꯥꯏꯗꯨꯕꯣ? ꯃꯤ ꯆꯨꯝꯅ ꯑꯩ ꯂꯩꯔꯦ ꯍꯥꯏꯗꯅ ꯂꯥꯛꯆꯕꯅꯤ꯫ ꯑꯗꯨꯝꯅ ꯏꯃꯥꯅ ꯃꯤꯉꯣꯟꯗ ꯍꯥꯏꯔꯒ ꯃꯤꯁꯤ ꯏꯀꯥꯏꯔꯣꯏꯗ꯭ꯔꯣ?" "ꯑꯦ, ꯏꯀꯥꯏꯒꯦꯔꯥ ꯏꯀꯥꯏꯔꯣꯏꯔꯥ, ꯃꯥꯅ ꯀꯔꯤ ꯃꯊꯧ ꯂꯩꯗꯅ ꯌꯥꯎꯁꯤꯜꯂꯛꯂꯤꯕꯅꯣ, ꯍꯥ? ꯊꯕꯛ ꯂꯩꯇꯕ ꯃꯣꯏꯒ ꯊꯕꯛ ꯂꯩꯕ ꯅꯪꯒ ꯇꯤꯟꯅꯕ ꯌꯥꯔꯣꯏ, ꯈꯪꯂꯕ꯭ꯔꯥ?" ꯆꯅꯨ ꯍꯥꯏꯔꯛꯂꯤꯕ ꯋꯥꯗꯨ ꯇꯥꯕꯗ ꯇꯜꯂꯗꯨꯅ ꯇꯨꯃꯤꯟꯅ ꯆꯠꯈ꯭ꯔꯦ꯫ ꯂꯦꯝꯕꯤꯅ, "ꯏꯃꯥ, ꯏꯃꯥꯟꯅꯕꯤꯁꯤꯅ ꯅꯣꯡ ꯐꯥꯗꯣꯛ ꯂꯥꯛꯄꯁꯤꯗ ꯏꯃꯥꯅ ꯉꯥꯡꯂꯤꯗꯨꯕꯨ ꯀꯔꯤꯅꯣ? ꯃꯤ ꯏꯀꯥꯏꯗꯨꯅ ꯆꯠꯈ꯭ꯔꯦ꯫ ꯑꯦ, ꯂꯝꯖꯥ ꯆꯔꯥ, ꯅꯪꯅ ꯀꯔꯤ ꯈꯪꯗꯅ, ꯍꯥ? ꯆꯠꯈꯤꯁꯅꯨ꯫ ꯃꯊꯧꯗꯤ ꯂꯩꯇ꯭ꯔꯕꯅꯤꯅ ꯁ꯭ꯋꯥꯏꯗ ꯂꯩꯀꯥꯏ ꯀꯣꯏꯔꯨꯁꯤ ꯍꯥꯏꯗꯅ ꯍꯧꯕ ꯂꯥꯛꯏꯕ ꯅꯠꯇ꯭ꯔꯣ? ꯏꯃꯥꯒꯤ ꯂꯝꯖꯥ ꯆꯔꯥ ꯍꯥꯏꯕ ꯋꯥꯍꯩꯗꯣ ꯍꯥꯏꯕꯤꯒꯅꯨꯕ꯫ ꯅꯆꯥꯒꯤ ꯊꯃꯣꯏꯁꯦ ꯀꯥꯏ꯫ ꯏꯃꯥ, ꯂꯝꯖꯥ ꯆꯔꯥ ꯍꯥꯏꯕ ꯋꯥꯍꯩꯗꯣ ꯍꯥꯏꯒꯅꯨ꯫ ꯌꯦꯡꯉꯨ, ꯏꯆꯦꯅ ꯀꯞꯂꯤꯕꯁꯦ ꯌꯦꯡꯕ ꯅꯨꯡꯉꯥꯏꯕ꯭ꯔꯥ? ꯏꯆꯦ, ꯀꯔꯤꯒꯤ ꯀꯞꯂꯤꯕꯅꯣ? ꯅꯪꯒꯤꯗꯃꯛ ꯑꯩꯈꯣꯏ ꯃꯌꯥꯝ ꯂꯩꯔꯤꯁꯤꯗꯤ꯫ ꯇꯣꯛꯑꯁꯤ, ꯀꯞꯀꯅꯨ꯫ ꯏꯆꯦꯒꯤ ꯄꯥꯔꯤ, ꯉꯁꯤꯗꯤ ꯏꯆꯦ ꯄꯨꯛꯅꯤꯡꯁꯤ ꯌꯥꯝ ꯅꯨꯡꯁꯤ꯫ ꯈꯨꯠꯅ ꯆꯩꯅ ꯐꯨꯕꯗꯤ ꯃꯗꯨꯒꯤ ꯆꯩꯅ ꯏꯆꯦ ꯈꯥꯡꯕ ꯉꯝꯃꯤ꯫ ꯇꯥꯛꯐꯝ ꯂꯩꯔꯕꯁꯨ ꯅꯣꯡꯃꯗꯤ ꯀꯣꯛꯈꯤꯕ ꯌꯥꯏ꯫ ꯑꯗꯨꯒ ꯋꯥꯍꯩꯅ ꯊꯥꯔꯛꯄꯒꯤ ꯆꯩꯅꯥꯗꯤ ꯀꯩꯗꯧꯅꯨꯡꯗ ꯀꯣꯛꯄ ꯅꯥꯏꯔꯣꯏ ꯄꯥꯔꯤ꯫ ꯑꯣ, ꯅꯪꯒꯤꯁꯤꯗꯤ ꯑꯩꯉꯣꯟꯗ ꯃꯥꯂꯣꯝ ꯊꯝꯕꯒꯤ ꯋꯥꯅꯤ ꯅꯠꯇ꯭ꯔꯣ? ꯑꯩꯕꯨ ꯃꯇꯝ ꯄꯨꯝꯅꯃꯛꯇ ꯁꯤꯡꯂꯒꯦ ꯍꯥꯏꯕꯅꯦꯕ꯫ ꯑꯩ ꯂꯝꯖꯥ ꯆꯔꯥ, ꯑꯩꯅ ꯅꯉꯣꯟꯗ ꯉꯥꯡꯂꯤꯕꯁꯦ ꯅꯪꯒꯤ ꯐꯅꯅꯕꯅꯤꯅꯦ꯫ ꯅꯪ ꯌꯥꯝ ꯐꯔꯣꯏꯗꯕ, ꯐꯔꯣꯏꯗꯕ ꯃꯆꯥꯅꯤ꯫ ꯅꯃꯥ ꯑꯁꯤꯕꯗꯨꯅ ꯇꯥꯛꯄꯤꯔꯝꯗ꯭ꯔꯕꯅꯤꯅ ꯑꯩꯉꯣꯟꯗꯁꯨ ꯍꯪꯒꯠ ꯍꯪꯒꯠꯇꯅ ꯈꯨꯝꯃꯦꯅꯦ ꯁꯦ꯫ ꯊꯣꯏꯕꯅ, ꯏꯃꯥ, ꯏꯃꯥꯅ ꯀꯔꯤꯒꯤ ꯋꯥꯍꯩ ꯈꯨꯗꯤꯡꯒꯤ ꯂꯩꯈꯤꯗ꯭ꯔꯕ ꯏꯃꯥ ꯏꯄꯥꯗꯨꯕꯨ ꯄꯨꯊꯣꯛ ꯄꯨꯊꯣꯛꯇꯅ ꯉꯥꯡꯉꯤꯁꯤꯕꯣ? ꯏꯃꯥꯒꯤ ꯋꯥꯍꯩꯗꯨꯅ ꯅꯆꯥ ꯑꯩꯈꯣꯏꯗ ꯀꯥꯎꯉꯝꯂꯔꯣꯏꯗꯕ ꯆꯩꯅꯥ ꯑꯃꯗꯤ ꯄꯤꯕꯤꯔꯦ꯫ ꯑꯣ, ꯅꯣꯏ ꯅꯆꯤꯟ ꯅꯅꯥꯎꯗꯤ ꯆꯥꯎꯔꯛ ꯁꯥꯡꯂꯛꯂꯕꯅꯤꯅ ꯋꯥꯒꯁꯦ ꯍꯪꯒꯠꯅ ꯈꯨꯝꯕ ꯉꯝꯂꯦꯅꯦꯀꯣ꯫ ꯍꯥ? ꯑꯦ, ꯏꯃꯥꯒꯤ ꯄꯥꯔꯤ, ꯌꯦꯡꯉꯣ, ꯍꯧꯖꯤꯛ ꯃꯣꯏ ꯃꯆꯤꯟ ꯃꯅꯥꯎꯁꯤ ꯇꯧꯔꯤꯁꯤ ꯎꯔꯕ꯭ꯔꯥ? ꯍꯥ? ꯅꯪ ꯎꯔꯕ ꯅꯠꯇ꯭ꯔꯣ? ꯈꯔ ꯂꯩꯔꯕꯗꯤ ꯏꯃꯥ ꯏꯆꯥꯕꯨ ꯁꯣꯏꯗꯅ ꯇꯥꯟꯊꯣꯛꯂꯛꯂꯗꯕꯅꯤ꯫ ꯑꯗꯨꯅ ꯅꯪ ꯃꯤꯀꯨꯞ ꯅꯥꯍꯨꯝ ꯁꯤꯡꯅ ꯂꯩꯌꯨ꯫ ꯂꯦꯝꯕꯤꯅ ꯌꯥꯝꯅ ꯉꯛꯅ, ꯏꯃꯥ, ꯀꯩꯅꯣ ꯏꯃꯥꯅ ꯍꯥꯏꯗꯨꯕꯣ? ꯊꯣꯏꯕꯅ, ꯏꯃꯥꯒꯤ ꯑꯈꯨꯕ ꯃꯤꯠꯌꯦꯡꯗꯨꯅ ꯏꯆꯤꯜ ꯏꯅꯥꯎ ꯑꯩꯈꯣꯏꯒꯤ ꯃꯔꯛꯇ ꯁꯤꯡꯆꯦꯞ ꯊꯥꯒꯦ ꯍꯥꯏꯅ ꯈꯟꯕꯤꯒꯅꯨ꯫ ꯀꯔꯤ ꯁꯤꯡꯆꯦꯞ? ꯍꯥ? ꯁꯤꯡꯆꯦꯞ ꯊꯥꯕꯩꯗꯤ ꯀꯔꯤ? ꯑꯩꯅ ꯂꯣꯏꯅ ꯈꯪꯂꯕꯅꯤ꯫ ꯃꯇꯧꯗꯕꯨ ꯏꯃꯣꯟ ꯃꯣꯟꯕ ꯃꯥꯟꯕꯒꯤ ꯋꯥꯅꯦ꯫ ꯃꯅꯨꯡ ꯍꯨꯠꯅ ꯐꯠꯇꯦ ꯍꯥꯏꯕꯁꯦ ꯑꯩ ꯅꯍꯥꯟꯅ ꯈꯪꯂꯕꯅꯤ꯫ ꯅꯃꯥ ꯅꯄꯥꯅ ꯄꯤꯁꯛ ꯄꯤꯛꯅ ꯂꯪꯊꯣꯛꯂꯝꯕꯗꯒꯤ ꯑꯩꯅ ꯅꯣꯏꯕꯨ ꯋꯥꯅ ꯌꯣꯛꯂꯛꯄ ꯅꯠꯇ꯭ꯔꯣ? ꯑꯗꯨꯒ ꯍꯧꯖꯤꯛꯅ ꯆꯥꯎꯔꯛꯂꯀꯥꯟꯗꯅ ꯃꯃꯥ ꯑꯩꯕꯨ ꯀꯩꯁꯨ ꯂꯩꯇꯅ ꯈꯟꯕ꯫ ꯑꯩ ꯇꯁꯦꯡꯅꯅꯦ ꯅꯣꯏꯒ ꯂꯩꯃꯤꯟꯅꯕ ꯀꯤꯖꯩ꯫ ꯅꯣꯏ ꯑꯅꯤ ꯉꯁꯤꯗꯒꯤ ꯇꯣꯉꯥꯟꯅ ꯆꯥꯎ꯫ ꯀꯥꯏꯗꯅꯣ ꯃꯆꯤ ꯑꯃꯗꯅꯦ ꯌꯨꯝ ꯃꯆꯥ ꯑꯃ ꯁꯥꯔꯒ ꯂꯩꯌꯨ꯫ ꯑꯩ ꯅꯣꯏꯒ ꯂꯩꯃꯤꯟꯅꯕ ꯀꯤꯖꯩ꯫ ꯄꯥꯔꯤꯅ, ꯀꯩꯅꯣ ꯏꯃꯥꯅ ꯍꯥꯏꯗꯨ? ꯀꯔꯤꯒꯤ ꯇꯥꯆꯧꯒ ꯏꯆꯦꯒ ꯇꯣꯉꯥꯟꯅ ꯂꯩꯗꯣꯏꯅꯣ? ꯄꯥꯔꯤꯌꯥ, ꯅꯪꯅ ꯈꯪꯕ ꯅꯠꯇꯦ꯫ ꯅꯪꯅ ꯏꯆꯝ ꯆꯝꯅ ꯈꯟꯕꯒꯤ ꯋꯥꯅꯤ꯫ ꯃꯣꯏꯅꯗꯤ ꯅꯪꯕꯨ ꯅꯨꯡꯁꯤꯕ ꯅꯠꯇꯦꯅꯦ꯫ ꯑꯗꯨꯅ ꯃꯣꯏ ꯇꯣꯉꯥꯟꯅ ꯂꯩꯍꯟꯕꯅ ꯐꯩ꯫ ꯇꯥꯆꯧꯒꯤ ꯄꯥꯔꯤ, ꯅꯪ ꯀꯩꯁꯨ ꯈꯟꯒꯅꯨ꯫ ꯇꯥꯆꯧ ꯃꯐꯝ ꯀꯩꯗꯁꯨ ꯆꯠꯂꯣꯏ꯫ ꯏꯃꯥꯒꯤ ꯌꯥꯊꯪꯗꯤ ꯏꯁꯣꯔ ꯃꯥꯒꯤ ꯌꯥꯊꯪꯅꯤ꯫ ꯏꯪꯈꯣꯜꯁꯤꯒꯤ ꯃꯆꯤ ꯑꯃꯗ ꯌꯨꯝ ꯃꯆꯥ ꯑꯃ ꯁꯥꯔꯒ ꯏꯆꯦꯒ ꯑꯩꯒ ꯂꯩꯔꯒꯦ꯫" "ꯇꯥꯆꯧ, ꯌꯥꯔꯣꯏ꯫ ꯇꯣꯉꯥꯟ ꯂꯩꯕ ꯌꯥꯔꯣꯏ꯫ ꯑꯩꯈꯣꯏ ꯄꯨꯟꯅ ꯑꯗꯨꯝ ꯂꯩꯒꯗꯕꯅꯤ꯫" ꯑꯁꯨꯝꯅ ꯅꯨꯃꯤꯠꯇꯨ ꯍꯧꯈꯤ꯫ ꯁꯥꯈꯤꯒꯤ ꯏꯁꯧꯗ ꯈꯥꯡꯕ ꯉꯝꯗꯕꯗꯒꯤ ꯂꯦꯝꯕꯤ ꯊꯣꯏꯕ ꯇꯣꯉꯥꯟꯅ ꯂꯩꯈ꯭ꯔꯦ꯫ ꯁꯥꯈꯤꯅ ꯄꯥꯔꯤꯗ, "ꯑꯁ, ꯁꯤ ꯃꯉꯥꯏꯗꯅ꯫ ꯁꯤꯅ ꯍꯦꯛ ꯋꯥꯏ ꯁꯪꯉꯤꯗꯅ ꯁꯦ꯫ ꯏꯃꯥꯒꯤ ꯄꯥꯔꯤꯌꯥ, ꯄꯪꯒꯅꯨ꯫ ꯏꯃꯥꯅ ꯍꯥꯏꯕꯁꯤ ꯌꯥꯎ꯫ ꯍꯧꯖꯤꯛ ꯃꯆꯤꯟ ꯃꯧꯄ꯭ꯋꯥꯁꯦ ꯇꯣꯉꯥꯟꯅ ꯂꯩꯈ꯭ꯔꯦꯗꯅ꯫ ꯈꯔ ꯂꯩꯔꯒ ꯀꯣꯛ ꯇꯥꯟꯊꯣꯛꯈ꯭ꯔꯒ ꯂꯣꯏꯔꯦ꯫ ꯏꯃꯥꯅ ꯁꯤꯟꯕꯁꯦ ꯁꯨꯝ ꯌꯦꯡꯉꯨ꯫" "ꯏꯃꯥꯅ ꯇꯧꯔꯤꯁꯦ ꯑꯩ ꯌꯥꯝ ꯄꯥꯝꯗꯦꯀꯣ꯫ ꯑꯁꯨꯝꯅ ꯇꯧꯕ ꯍꯧꯅꯗꯦ꯫ ꯏꯆꯦ ꯂꯦꯝꯕꯤ, ꯇꯥꯆꯧ ꯊꯣꯏꯕ ꯊꯣꯏꯅ ꯀꯥꯏꯕ ꯃꯤ ꯑꯝꯇ ꯅꯠꯇꯦ꯫ ꯃꯣꯏꯕꯨ ꯇꯣꯉꯥꯟꯅ ꯊꯝꯕ ꯍꯥꯏꯕꯁꯦ ꯃꯤꯅ ꯎꯔꯒ ꯌꯥꯝ ꯐꯖꯗꯕ ꯋꯥꯅꯤ꯫ ꯑꯩꯅꯁꯨ ꯌꯥꯅꯤꯡꯗꯦ꯫" "ꯍꯦ, ꯀꯩꯅꯣ ꯅꯪꯅ ꯍꯥꯏꯔꯤꯗꯣ? ꯍꯥ? ꯃꯤꯅ ꯀꯔꯤ ꯍꯥꯏꯗꯣꯏꯕ? ꯍꯥ? ꯃꯤꯅ ꯍꯥꯏꯅꯤꯡꯕ ꯍꯥꯏꯖꯁꯅꯨ꯫ ꯃꯣꯏꯅ ꯀꯔꯤ ꯈꯪꯒꯦ? ꯑꯩꯈꯣꯏꯒꯤ ꯌꯥꯏꯐꯔꯒ ꯂꯣꯏꯔꯦ꯫ ꯃꯤꯒꯤ ꯃꯤꯋꯥ ꯀꯩꯗꯧꯕꯩ ꯂꯧꯗꯣꯏꯅꯣ?" ꯅꯣꯡꯃꯒꯤ ꯅꯨꯃꯤꯠꯅꯤ꯫ ꯌꯥꯏꯃꯒꯤ ꯃꯆꯟꯅꯨꯄꯤ ꯂꯦꯝꯕꯤꯒꯤꯅ ꯃꯅꯦ ꯇꯥꯏꯊꯣꯠ ꯂꯥꯛꯏ꯫ ꯇꯧꯔꯝꯂꯤꯕ ꯃꯇꯧꯗꯨ ꯎꯕꯗ, "ꯀꯩꯅꯣ ꯂꯦꯝꯕꯤ, ꯇꯧꯔꯝꯂꯤꯕꯁꯤꯕꯣ? ꯍꯥ? ꯀꯔꯤꯒꯤ ꯅꯣꯏꯅ ꯁꯤꯗ ꯇꯣꯉꯥꯟꯅ ꯂꯩꯔꯤꯕꯅꯣ? ꯈꯨꯝꯃꯣ, ꯈꯨꯝꯃꯣ ꯅꯆꯤꯟꯗꯣ꯫ ꯅꯄꯥ ꯅꯃꯥꯅ ꯊꯅꯝꯕ ꯌꯨꯝꯁꯤ ꯂꯩꯇꯗꯅ ꯀꯔꯤꯒꯤ ꯇꯣꯉꯥꯟꯅ ꯂꯩꯔꯤꯕꯅꯣ ꯍꯥꯏꯕ?" "ꯏꯅꯦ, ꯑꯩꯕꯨ ꯀꯔꯤ ꯈꯨꯝꯃꯣ ꯍꯥꯏꯕ? ꯑꯩꯅ ꯂꯩꯒꯦ ꯍꯥꯏꯗꯅ ꯂꯩꯖꯕꯅꯤ꯫" "ꯀꯔꯤꯒꯤ ꯅꯪꯅ ꯂꯩꯖꯕ? ꯍꯥ? ꯃꯗꯨꯒꯤ ꯃꯔꯝ ꯑꯃ ꯁꯣꯏꯗꯅ ꯂꯩꯔꯝꯒꯅꯤ꯫ ꯏꯅꯦꯁꯨ ꯂꯥꯛꯀꯦ ꯈꯟꯕꯁꯤ ꯀꯨꯏꯔꯕꯅꯤ, ꯑꯗꯨꯕꯨ ꯍꯦꯛꯇ ꯉꯝꯗꯦ꯫ ꯉꯁꯤ ꯂꯥꯛꯂꯤꯕꯁꯤꯅꯤ꯫ ꯅꯃꯥ ꯅꯄꯥ ꯂꯩꯇ꯭ꯔꯦ ꯍꯥꯏꯗꯅ ꯅꯣꯏꯅ ꯀꯨꯁꯤ ꯔꯥꯁꯤ ꯇꯧꯔꯒꯦ ꯁꯤꯔꯣ?" "ꯏꯅꯦ, ꯑꯗꯨꯝꯅ ꯍꯥꯏꯕꯤꯒꯅꯨ꯫ ꯏꯃꯥ ꯄꯥꯕ ꯂꯩꯇ꯭ꯔꯦ ꯍꯥꯏꯗꯅ ꯀꯨꯁꯤ ꯇꯧꯕꯒꯤ ꯏꯇꯤꯛ ꯂꯩꯖꯗꯦ꯫" "ꯑꯗꯨꯒ ꯀꯔꯤꯒꯤ ꯇꯣꯉꯥꯟꯅ ꯂꯩꯔꯤꯕ? ꯍꯥ? ꯃꯃꯥ ꯃꯆꯥꯅ ꯌꯨꯝꯁꯤ ꯂꯩꯔꯒ ꯅꯆꯤꯟ ꯅꯅꯥꯎꯅ ꯀꯔꯤꯒꯤ ꯈꯥꯡꯄꯣꯛ ꯁꯪꯁꯤꯗ ꯂꯩꯔꯤꯕꯅꯣ? ꯃꯁꯦ ꯅꯣꯏꯒꯤ ꯌꯨꯝ ꯑꯁꯦꯡꯕꯅꯤ꯫ ꯅꯌꯨꯝ ꯑꯁꯦꯡꯕꯁꯤ ꯊꯥꯗꯣꯛꯂꯒ ꯀꯔꯤꯒꯤ ꯈꯥꯡꯄꯣꯛ ꯁꯪꯁꯤ ꯂꯩꯐꯝ ꯊꯣꯛꯄꯒꯦ? ꯀꯩꯅꯣ ꯇꯥꯊꯣꯠ, ꯅꯪꯅ ꯄ꯭ꯔꯞ ꯄ꯭ꯔꯞ ꯂꯥꯛꯂꯒ ꯑꯍꯩ ꯑꯄꯥꯃꯨꯛ ꯁꯥꯔꯔꯤꯁꯤꯅ ꯍꯥ? ꯑꯣ, ꯏꯅꯝꯃ, ꯀꯩꯅꯣ ꯇꯧꯔꯝꯂꯤꯕꯁꯤꯕꯣ? ꯏꯅꯝꯃꯅ ꯑꯍꯜ ꯁꯥꯅ ꯂꯩꯔꯒ ꯑꯉꯥꯡꯁꯤꯡꯁꯤꯕꯨ ꯇꯣꯉꯥꯟꯅ ꯊꯝꯃꯤꯁꯤ ꯀꯔꯤꯒꯤꯅꯣ? ꯃꯁꯦ ꯇꯥꯆꯧꯒ ꯏꯅꯝꯃꯒꯅ ꯊꯅꯝꯕ ꯌꯨꯝꯅꯤ꯫ ꯃꯃꯥ ꯃꯄꯥꯅ ꯊꯅꯝꯕ ꯌꯨꯝꯁꯤꯗ ꯂꯩꯍꯟꯗꯗꯅ ꯇꯣꯉꯥꯟꯅ ꯊꯝꯃꯤꯁꯤ ꯀꯔꯤꯒꯤꯅꯣ? ꯇꯥꯊꯣꯠ, ꯅꯪꯅ ꯅꯣꯡ ꯐꯥꯗꯣꯛ ꯂꯥꯛꯂꯒ ꯀꯩꯁꯨꯁꯨ ꯈꯪꯗꯅ ꯄꯪꯍꯥꯏ ꯍꯥꯏꯕ ꯌꯥꯕ꯭ꯔꯣ? ꯑꯩꯁꯤꯕꯨ ꯅꯈꯥꯒꯤ ꯑꯉꯥꯡꯂꯣ? ꯍꯥ? ꯑꯩꯁꯤ ꯅꯪꯒꯤ ꯇꯥꯆꯧꯅ ꯂꯧꯔꯝꯕ ꯅꯅꯝꯃ, ꯈꯪꯉꯤꯀꯣ? ꯅꯊꯛꯀꯤ ꯑꯍꯜꯗ ꯑꯗꯨꯝꯅ ꯍꯥꯏꯅꯕ꯭ꯔꯣ? ꯍꯥ? ꯃꯁꯦ ꯑꯩꯅ ꯇꯧꯕꯅꯤ꯫ ꯅꯪ ꯀꯩꯗꯧꯒꯦ ꯍꯥꯏꯕꯅꯣ? ꯅꯪꯒꯤ ꯅꯃꯧ ꯅꯌꯥ ꯑꯅꯤꯁꯤꯒꯤ ꯃꯇꯧ ꯅꯪꯅ ꯀꯔꯤ ꯈꯪꯒꯦ? ꯃꯣꯏꯒꯤ ꯃꯔꯝꯆꯠꯀꯤ ꯃꯇꯨꯡ ꯏꯟꯅ ꯑꯩꯅ ꯂꯩꯍꯜꯂꯤꯕꯅꯤ꯫" "ꯑꯣ, ꯑꯗꯨꯗꯤ ꯄꯨꯝꯅꯃꯛꯁꯤ ꯏꯅꯝꯃꯅ ꯁꯤꯟꯕꯅꯤꯅꯦ꯫ ꯑꯉꯥꯡ ꯑꯅꯤꯁꯤꯅ ꯀꯔꯤ ꯇꯧꯔꯕ? ꯅꯠꯇꯦ, ꯃꯣꯏꯅ ꯀꯔꯤ ꯑꯔꯥꯟꯕ ꯊꯕꯛ ꯇꯧꯔꯒꯦꯕ? ꯑꯃꯨꯛꯇ ꯍꯥꯏꯕꯤꯌꯨꯅꯦ꯫ ꯄꯣꯛꯄꯗꯒꯤ ꯃꯤ ꯑꯃꯒꯤ ꯃꯐꯝꯗ ꯋꯥ ꯍꯪꯒꯠꯅ ꯐꯥꯎꯕ ꯈꯨꯝꯕ ꯉꯝꯗꯕ ꯑꯅꯤꯁꯤꯅ ꯑꯔꯥꯟꯕ ꯊꯕꯛ ꯇꯧꯔꯝꯒꯅꯤ ꯍꯥꯏꯕꯗꯤ ꯑꯩꯗꯤ ꯊꯥꯖꯗꯦ꯫" "ꯇꯥꯊꯣꯠ, ꯅꯪꯒꯤ ꯊꯣꯠꯅ ꯃꯦꯡꯅ ꯉꯥꯡꯕꯤꯗꯣ ꯁ꯭ꯋꯥꯏꯗꯗꯤ ꯌꯥꯔꯣꯏ ꯀꯣ꯫ ꯃꯁꯦ ꯑꯩꯈꯣꯏꯒꯤ ꯌꯨꯝ ꯂꯩꯔꯤꯕ ꯑꯩꯁꯤꯅ ꯅꯅꯝꯃ, ꯅꯌꯨꯝ ꯄꯥꯟꯈ꯭ꯔꯕꯤ, ꯌꯨꯝꯅꯥꯛ ꯁꯥꯒꯩ ꯑꯣꯟꯈ꯭ꯔꯕꯤ ꯅꯪꯅ ꯃꯁꯤꯗ ꯑꯍꯩ ꯑꯄꯥ ꯁꯥꯕꯒꯤ ꯃꯊꯧ ꯇꯥꯗꯕ꯭ꯔꯥ ꯍꯥꯏꯅ ꯈꯜꯂꯤ꯫ ꯅꯪꯒꯤ ꯏꯃꯨꯡꯗ ꯅꯪꯅ ꯄꯪꯉꯥꯡ ꯉꯥꯡꯕꯗꯣ ꯁꯤꯗꯗꯤ ꯌꯥꯔꯣꯏ꯫" "ꯀꯩꯅꯣꯅꯦ ꯏꯅꯝꯃꯅ ꯍꯥꯏꯗꯨꯕꯣ? ꯑꯩꯁꯦ ꯌꯨꯝꯅꯥꯛ ꯁꯥꯒꯩ ꯑꯣꯜꯂꯕꯁꯨ ꯏꯃꯨꯡꯁꯤꯗꯒꯤ ꯍꯧꯔꯛꯄꯅꯤ꯫ ꯏꯃꯨꯡꯁꯤꯗ ꯑꯩꯒꯤꯁꯨ ꯍꯛ ꯂꯩ꯫ ꯀꯔꯤꯒꯤ ꯃꯊꯧ ꯇꯥꯔꯣꯏꯗꯧꯔꯤꯕꯅꯣ? ꯏꯅꯝꯃꯅ ꯅꯕꯨꯛ ꯊꯣꯛꯀꯤ ꯅꯆꯥ ꯅꯠꯇꯕꯅꯤꯅ ꯑꯉꯥꯡ ꯑꯅꯤꯁꯦ ꯅꯨꯡꯁꯤꯗꯦ ꯅꯠꯇ꯭ꯔꯣ? ꯑꯗꯨꯅ ꯇꯥꯟꯊꯣꯛꯂꯒ ꯇꯣꯉꯥꯟꯅ ꯂꯩꯍꯟꯕꯅꯤ꯫ ꯃꯗꯨ ꯑꯩꯈꯣꯏ ꯂꯩꯔꯤꯉꯩꯗꯗꯤ ꯁꯨꯛꯌꯥ ꯌꯥꯔꯣꯏ꯫" "ꯑꯦ, ꯍꯥꯏꯕꯤꯔꯦꯗ, ꯅꯪ ꯍꯦꯛ ꯁꯤꯜꯂꯨ ꯂꯥꯛꯑꯣꯅꯦ꯫ ꯅꯤꯉꯣꯜꯅ ꯑꯐꯥꯎ ꯁꯥꯕ ꯌꯥꯔꯣꯏ꯫ ꯃꯁꯦ ꯑꯩꯒꯤ ꯌꯨꯝꯅꯤ, ꯑꯩꯒꯤ ꯀꯨꯁꯤꯅꯤ꯫ ꯀꯨꯁꯤ ꯑꯣꯏꯒꯦꯔꯥ ꯀꯨꯔꯥꯡ ꯑꯣꯏꯒꯦꯔꯥ, ꯅꯤꯌꯣꯝ ꯅꯠꯇꯕ ꯊꯕꯛꯇꯤ ꯌꯥꯕ ꯁꯨꯡꯉꯝ ꯉꯝꯂꯣꯏ ꯍꯥꯏꯔꯤꯕꯁꯤꯅꯤ꯫ ꯇꯣꯉꯥꯟꯅ ꯂꯩꯕ ꯌꯥꯝ ꯄꯥꯝꯂꯒꯅ ꯏꯅꯝꯃ ꯑꯣꯏꯅ ꯂꯩꯔꯣ꯫" "ꯇꯥꯊꯣꯠ, ꯅꯪꯒꯤꯁꯤ ꯃꯤ ꯎꯁꯤꯠꯇ꯭ꯔꯤꯕ ꯍꯥꯏꯗꯨꯔꯥ? ꯍꯥ? ꯅꯪ ꯁꯥꯈꯤ ꯀꯅꯥꯅꯣ ꯍꯥꯏꯕꯁꯤ ꯈꯪꯅꯤꯡꯕ꯭ꯔꯥ? ꯃꯁꯦ ꯏꯃꯨꯡꯅ ꯊꯅꯝꯕ ꯂꯧꯔꯤ ꯌꯨꯝꯐꯝꯅꯤ꯫ ꯃꯤꯅꯥꯏꯅ ꯃꯄꯨ ꯁꯥꯕꯗꯤ ꯌꯥꯔꯣꯏ꯫ ꯃꯄꯨꯗꯤ ꯑꯉꯥꯡ ꯑꯅꯤꯁꯤꯅꯤ꯫ ꯀꯌꯥꯝ ꯊꯨꯅ ꯑꯉꯥꯡ ꯑꯅꯤꯁꯦ ꯀꯧꯁꯤꯜꯂꯒ ꯂꯩꯃꯤꯟꯅꯧ, ꯅꯠꯇ꯭ꯔꯕꯗꯤ ꯀꯌꯥ ꯅꯥꯇꯩ ꯆꯥꯔꯣꯏ꯫" "ꯏꯅꯦ, ꯌꯥꯔꯦꯕ, ꯇꯣꯛꯑꯁꯤ꯫ ꯃꯤꯅ ꯈꯠꯅꯕ ꯑꯣꯏ ꯅꯤꯡꯉꯅꯤ꯫" "ꯑꯩ ꯂꯝꯖꯥ ꯁꯔꯥꯅꯤ, ꯀꯔꯤꯒꯤ ꯅꯆꯤꯟꯗꯨ ꯇꯨꯃꯤꯟꯅ ꯂꯩꯔꯤꯕꯅꯣ? ꯍꯥ? ꯍꯥꯏꯌꯨ, ꯈꯨꯝꯃꯨ ꯌꯥꯗ꯭ꯔꯣ? ꯑꯩꯉꯣꯟꯗ ꯐꯠꯇꯕꯤ ꯇꯥꯍꯜꯂꯤꯁꯤ ꯀꯔꯤꯒꯤꯅꯣ? ꯀꯔꯤꯒꯤ ꯑꯉꯥꯡ ꯑꯅꯤꯁꯤꯗ ꯇꯥꯏꯅꯗꯣꯏꯅꯣ? ꯇꯥꯏꯅꯕ ꯌꯥꯔꯣꯏ꯫ ꯑꯉꯥꯡ ꯑꯅꯤꯁꯤꯅ ꯌꯥꯔꯕꯗꯤ ꯏꯅꯝꯃꯁꯨ ꯃꯐꯝꯁꯤꯗ ꯂꯩꯕ ꯌꯥꯒꯅꯤ, ꯑꯗꯨꯒ ꯌꯥꯗ꯭ꯔꯕꯗꯤ ꯂꯩꯕ ꯌꯥꯔꯣꯏ꯫" "ꯑꯦ, ꯌꯥꯝ ꯐꯥꯎꯔꯦꯗ ꯏꯕꯦꯝꯃꯗꯤ꯫ ꯅꯪꯅ ꯂꯣꯏꯅ ꯁꯤꯜꯂꯣꯅꯦ, ꯍꯥ? ꯅꯪꯅ ꯀꯔꯤ ꯑꯣꯏꯗꯅ ꯏꯃꯨꯡꯁꯤꯗ ꯑꯋꯣꯛ ꯑꯄꯥ ꯁꯥꯔꯤꯕ? ꯅꯁꯝꯗꯨ ꯈꯨꯗꯥꯡ ꯌꯦꯠꯂꯒ ꯍꯥꯏꯗ꯭ꯔꯤꯉꯩꯗꯅꯦ, ꯌꯥꯝ ꯊꯨꯅ ꯆꯠꯈꯣ꯫ ꯏꯁ, ꯍꯔꯦ ꯍꯔꯦ꯫ ꯑꯩꯕꯨ ꯑꯉꯥꯡ ꯑꯅꯤꯁꯤꯗꯒꯤ ꯑꯌꯥꯕ ꯂꯧꯔꯒ ꯂꯩꯒꯗ꯭ꯔꯥ ꯍꯥꯏꯔꯤꯁꯤꯕꯣ? ꯏꯅꯝꯃꯅ ꯃꯄꯨ ꯌꯥꯝꯅ ꯁꯥꯅꯤꯡꯂꯤꯕꯗꯣ ꯀꯩꯗꯧꯅꯨꯡꯗ ꯌꯥꯔꯣꯏꯌꯦ꯫ ꯇꯥꯆꯧꯒꯤ ꯃꯆꯥ ꯄꯤꯕ ꯂꯩꯔꯤꯌꯦ, ꯃꯆꯥ ꯅꯤꯉꯣꯜꯁꯨ ꯂꯩꯔꯤ꯫ ꯑꯇꯣꯝꯕꯤꯅ ꯃꯐꯝꯁꯤꯗ ꯈꯕꯩ ꯈꯔ ꯁꯥꯕꯗꯤ ꯌꯥꯔꯣꯏ꯫ ꯂꯦꯝꯕꯤ, ꯏꯅꯦ ꯋꯥ ꯍꯥꯏꯒꯦ꯫ ꯅꯣꯏ ꯑꯗꯨꯗ ꯂꯩꯕ ꯌꯥꯔꯣꯏꯀꯣ꯫ ꯉꯁꯤꯃꯛ ꯌꯨꯝꯁꯤ ꯂꯩꯒꯗꯕꯅꯤ꯫ ꯑꯩ ꯆꯠꯂꯒꯦ꯫ ꯍꯌꯦꯡ ꯍꯪꯆꯤꯠ ꯂꯥꯛꯀꯦ꯫ ꯑꯩꯅ ꯂꯥꯛꯄꯗ ꯀꯔꯤꯒꯨꯝꯕ ꯍꯦꯛ ꯂꯩꯔꯝꯗ꯭ꯔꯕ, ꯇꯥꯊꯣꯠ ꯀꯅꯥꯅꯣ ꯍꯥꯏꯕ ꯆꯞ ꯆꯥꯅ ꯈꯪꯍꯟꯒꯦ꯫" ꯑꯁꯤ ꯍꯥꯏꯔꯝꯂꯒ ꯇꯥꯊꯣꯠ ꯆꯠꯈ꯭ꯔꯦ꯫ ꯁꯥꯈꯤꯅ ꯃꯈꯥ ꯇꯥꯔꯛꯏ꯫ "ꯍꯦ, ꯃꯁꯤ ꯄꯨꯝꯅꯃꯛ ꯅꯣꯏ ꯅꯆꯤꯟ ꯅꯧꯄꯥꯅ ꯊꯣꯛꯍꯟꯕ ꯅꯠꯇ꯭ꯔꯥ? ꯍꯥ? ꯍꯩꯁꯤꯡꯕꯤꯗꯨꯅ ꯉꯥꯡꯂꯤꯀꯥꯟꯗꯨꯗ ꯅꯆꯤꯟꯗꯨ ꯀꯔꯤꯒꯤ ꯈꯨꯝꯗꯦ? ꯈꯪꯅꯤ ꯅꯣꯏ, ꯑꯩꯅ ꯀꯩꯗꯧꯔꯛꯀꯦ ꯍꯥꯏꯕꯗꯣ ꯌꯦꯡꯉꯨ꯫ ꯏꯃꯥ, ꯑꯩꯈꯣꯏꯕꯨ ꯀꯔꯤ ꯍꯥꯏꯌꯨ ꯍꯥꯏꯕꯅꯣ? ꯉꯁꯤ ꯑꯩꯈꯣꯏꯅ ꯏꯃꯥ ꯍꯥꯏꯅ ꯀꯧꯖꯔꯤꯁꯦ, ꯏꯃꯥꯅ ꯌꯨꯝꯁꯤꯗ ꯑꯇꯣꯝꯕꯤ ꯑꯣꯏꯅ ꯂꯥꯛꯂꯕꯁꯨ, ꯏꯃꯥꯇꯣꯟ ꯅꯠꯇ꯭ꯔꯒ ꯑꯇꯣꯞꯄ ꯃꯤꯡ ꯀꯧꯗꯗꯅ ꯏꯃꯥ ꯍꯥꯏꯗꯅ ꯀꯧꯖꯔꯤꯁꯦ, ꯃꯥꯕꯨ ꯑꯩꯈꯣꯏꯕꯨ ꯍꯦꯛ ꯄꯣꯛꯄꯤꯕ ꯏꯃꯥꯗꯨꯃꯛꯅꯤ ꯈꯜꯂꯒ ꯀꯧꯖꯕꯅꯤ꯫ ꯑꯗꯨꯒ ꯏꯃꯥꯇꯣꯟꯅ ꯑꯩꯈꯣꯏ ꯅꯕꯨꯛ ꯊꯣꯛꯀꯤ ꯅꯆꯥꯃꯛꯅꯤ ꯈꯟꯕ ꯉꯝꯗ꯭ꯔꯤꯕ ꯀꯔꯤꯒꯤꯅꯣ? ꯑꯦ, ꯇꯥꯅꯤꯡꯗꯦ꯫ ꯏꯁ, ꯃꯁꯤꯗ ꯁꯤꯇꯥ ꯁꯤꯟꯅꯗꯅ ꯍꯩꯔꯦꯅꯦ ꯉꯥꯡꯕꯗꯤ, ꯍꯥ? ꯅꯆꯤꯟꯗꯅ ꯏꯃꯥ ꯍꯥꯏꯅ ꯀꯧꯔꯕꯁꯨ ꯅꯕꯨꯛꯇꯨꯗꯗꯤ ꯇꯤꯟ ꯆꯪꯉꯤꯅꯦ, ꯅꯠꯇ꯭ꯔꯣ? ꯅꯣꯏꯅ ꯇꯧꯔꯤꯕꯗꯣ ꯑꯩꯅ ꯍꯣꯠꯇ꯭ꯔꯣꯡ ꯍꯣꯟꯅ ꯎꯕ꯫ ꯑꯗꯨꯒꯤꯅꯤ ꯑꯩꯅ ꯅꯣꯏꯕꯨ ꯇꯣꯉꯥꯟꯅ ꯊꯝꯂꯤꯕꯗꯣ꯫ ꯌꯨꯝꯁꯤꯗ ꯆꯪꯂꯛꯄ ꯁꯨꯡꯌꯥ ꯌꯥꯔꯣꯏ, ꯈꯪꯂꯕ꯭ꯔꯥ? ꯃꯥꯅ ꯀꯩꯗꯧꯕ ꯉꯝꯃꯒꯦ ꯍꯥꯏꯕꯗꯣ ꯌꯦꯡꯒꯦ꯫ ꯑꯁꯨꯝꯅ ꯁꯥꯈꯤ ꯁꯥꯎꯅ ꯆꯪꯈ꯭ꯔꯦ꯫ ꯂꯦꯝꯕꯤ ꯃꯄꯤ ꯏꯔꯥ ꯆꯦꯜꯂꯗꯨꯅ ꯀꯞꯆꯔꯛꯏ꯫ ꯏꯃꯥ, ꯅꯪꯕꯨ ꯅꯆꯥꯒꯤ ꯀꯨꯝꯍꯩꯁꯦ ꯌꯦꯡꯕ ꯅꯨꯡꯉꯥꯏꯔꯤꯕ꯭ꯔꯣ? ꯅꯆꯥꯕꯨ ꯀꯔꯤꯒꯤ ꯈꯥꯡ ꯃꯊꯛ ꯑꯁꯤꯗ ꯊꯥꯡꯒꯠꯇꯨꯅ ꯊꯅꯝꯂꯤꯕꯅꯣ, ꯏꯃꯥ? ꯋꯥꯔꯦꯗ ꯅꯆꯥꯗꯤ꯫ ꯏꯆꯦ, ꯀꯔꯤꯒꯤ ꯀꯞꯂꯤꯕꯅꯣ? ꯑꯩꯈꯣꯏ ꯃꯥꯁꯦ ꯃꯕꯨꯛ ꯌꯥꯝ ꯐꯠꯇꯕꯅꯤ꯫ ꯏꯆꯦ, ꯑꯩꯈꯣꯏ ꯂꯩꯔꯤꯉꯩ ꯏꯆꯦꯅ ꯀꯔꯤꯒꯤ ꯀꯞꯀꯅꯤ? ꯑꯩꯁꯨ ꯂꯩꯔꯤ, ꯇꯥꯆꯧꯁꯨ ꯂꯩꯔꯤꯁꯤꯗꯤ꯫ ꯌꯨꯝꯗ ꯆꯪꯂꯒ ꯂꯩꯔꯁꯤ, ꯏꯆꯦ꯫ ꯐꯔꯦ, ꯏꯆꯦ ꯆꯪꯂꯣꯏꯗ꯫ ꯅꯪ ꯇꯥꯆꯧꯒ ꯏꯕꯥꯅꯤ ꯁꯨꯝ ꯂꯩꯒꯦ꯫ ꯌꯥꯅꯤꯗ꯫ ꯅꯪꯗꯤ ꯏꯃꯥꯒ ꯑꯗꯨꯝ ꯂꯩ꯫ ꯌꯥꯔꯣꯏ, ꯏꯆꯦ꯫ ꯏꯆꯦꯒ ꯇꯥꯆꯧꯒꯅ ꯆꯪꯁꯤ ꯍꯥꯏꯕ ꯌꯥꯗ꯭ꯔꯕꯗꯤ ꯑꯩꯁꯨ ꯌꯨꯝꯗ ꯆꯪ ꯅꯣꯏꯒꯤꯁꯤꯗ ꯂꯩꯒꯅꯤ꯫ ꯐꯔꯦ, ꯃꯗꯨ ꯌꯥꯗꯦ꯫ ꯅꯪꯗꯤ ꯏꯃꯥꯒ ꯑꯗꯨꯝ ꯂꯩ꯫ ꯅꯪꯅ ꯑꯩꯈꯣꯏꯗ ꯂꯩꯔꯕꯗꯤ ꯏꯃꯥꯅ ꯁꯣꯏꯗꯅ ꯆꯩꯔꯛꯀꯅꯤ꯫ ꯅꯪ ꯏꯆꯦꯅ ꯍꯥꯏꯔꯤꯁꯤ ꯌꯥꯎꯅꯤ ꯄꯥꯔꯤ꯫ ꯑꯁꯨꯝꯅ ꯅꯨꯃꯤꯠꯇꯨ ꯍꯧꯈꯤ꯫ ꯃꯇꯝꯅ ꯁꯨꯝ ꯍꯧꯈꯤꯕꯅ ꯈꯪꯍꯧꯗꯦ꯫ ꯅꯣꯡꯃ ꯅꯨꯃꯤꯗꯥꯡ ꯑꯃ ꯄꯥꯔꯤ ꯂꯩꯇꯦ ꯍꯥꯏꯗꯨꯅ ꯁꯥꯈꯤꯅ ꯀꯣꯏꯊꯤ ꯊꯤꯔꯝꯃꯤ꯫ ꯀꯗꯥꯏꯗ ꯆꯠꯈ꯭ꯔꯕꯅꯣ ꯃꯁꯤꯒꯤ ꯑꯉꯥꯡꯁꯤꯅ ꯍꯧꯖꯤꯛ ꯐꯥꯎꯕ ꯍꯟꯖꯤꯜꯂꯛꯇ꯭ꯔꯤꯕꯁꯤꯕꯣ? ꯃꯇꯝꯁꯤ ꯐꯅꯗꯤ ꯊꯦꯡꯂꯕꯅꯤ꯫ ꯅꯍꯥꯟꯈꯩ ꯁꯨꯃꯥꯏꯅ ꯑꯃꯨꯛꯇ ꯇꯧꯗꯕꯅꯤꯁꯦ꯫ ꯑꯁꯨꯝꯅ ꯍꯟꯖꯤꯜꯂꯛꯇ꯭ꯔꯕꯗ ꯁꯥꯈꯤ ꯂꯦꯝꯕꯤꯒꯤꯗ ꯂꯩꯕ꯭ꯔꯥ ꯌꯦꯡꯒꯦ ꯍꯥꯏꯗꯨꯅ ꯂꯥꯛꯏ꯫ ꯍꯩ, ꯂꯝꯖꯥ ꯆꯔꯥ ꯑꯅꯤꯈꯛ, ꯊꯣꯡꯁꯤ ꯍꯥꯡꯉꯨꯅꯦ꯫ ꯂꯦꯝꯕꯤ ꯊꯣꯡ ꯍꯥꯡꯉꯤ꯫ ꯀꯔꯤ ꯍꯥꯏꯒꯦ ꯏꯃꯥ? ꯀꯔꯤ ꯍꯥꯏꯒꯦ ꯀꯥꯏꯅ? ꯅꯣꯏꯗ ꯄꯥꯔꯤ ꯂꯩꯕ꯭ꯔꯥ? ꯍꯥ? ꯂꯩꯌꯦ ꯏꯃꯥ꯫ ꯀꯔꯤ? ꯂꯩꯌꯦꯕ? ꯑꯣ, ꯅꯣꯏꯅ ꯑꯉꯥꯡꯁꯤꯗ ꯀꯔꯤ ꯂꯩꯋꯥ ꯑꯃꯨꯛ ꯇꯧꯁꯤꯜꯂꯤꯕ? ꯍꯥ? ꯑꯉꯥꯡꯁꯤ ꯅꯣꯏꯅ ꯄꯨꯡꯁꯨꯝ ꯁꯨꯝꯂꯦꯅꯦꯀꯣ꯫ ꯍꯦ, ꯄꯥꯔꯤ, ꯅꯪ ꯑꯗꯨꯗ ꯀꯩꯗꯧꯔꯤꯕ? ꯑꯩꯅ ꯁꯣꯝꯗ ꯀꯣꯏꯊꯤ ꯊꯤꯔꯤ꯫ ꯑꯗꯨꯒ ꯅꯪꯅ ꯁꯤꯗ, ꯅꯠꯇꯦ, ꯅꯪ ꯁꯤꯗ ꯌꯥꯝ ꯂꯩꯅꯤꯡꯕ꯭ꯔꯣ? ꯂꯥꯎ, ꯆꯠꯁꯤ ꯂꯥꯛꯑꯣ꯫ ꯏꯃꯥ, ꯉꯁꯤꯗꯒꯤ ꯑꯩꯁꯨ ꯁꯤꯗ ꯂꯩꯔꯅꯤ꯫ ꯑꯩꯅ ꯏꯃꯥꯗ ꯀꯌꯥꯔꯛ ꯍꯟꯅ ꯏꯆꯦꯒ ꯇꯥꯆꯧꯒꯁꯦ ꯄꯨꯟꯅ ꯌꯨꯝꯗ ꯂꯩꯃꯤꯟꯅꯁꯤ ꯍꯥꯏꯖꯕꯗ ꯏꯃꯥꯅ ꯌꯥꯗ꯭ꯔꯕꯅꯤꯅ ꯉꯁꯤꯗꯒꯤꯗꯤ ꯑꯩꯁꯨ ꯏꯆꯦꯒ ꯇꯥꯆꯧꯒ ꯂꯩꯃꯤꯟꯅꯔꯅꯤ꯫ ꯇꯣ, ꯇꯣ, ꯑꯩꯅ ꯍꯥꯏꯗꯣ, ꯃꯣꯏꯅ ꯏꯆꯥꯁꯤꯗ ꯍꯨ ꯀꯥꯝꯁꯤꯜꯂꯒ ꯊꯝꯂꯕꯅꯤꯅ ꯏꯆꯥꯁꯦ ꯁꯦꯔꯥꯟ ꯇꯨꯔꯥꯟ ꯉꯥꯡꯂꯤꯕꯁꯤ꯫ ꯑꯦ, ꯀꯩꯅꯣ ꯅꯪꯅ ꯍꯥꯏꯗꯣ? ꯅꯪꯁꯨ ꯃꯣꯏꯒ ꯄꯨꯜꯂꯒ ꯂꯝꯖꯥ ꯁꯔꯥ ꯑꯣꯏꯔꯒꯦ ꯍꯥꯏꯔꯕ꯭ꯔꯣ? ꯍꯥ? ꯅꯪꯒꯤꯗꯤ ꯏꯃꯥ ꯂꯩꯔꯤꯁꯤꯗꯤ꯫ ꯃꯃꯥ ꯃꯄꯥ ꯂꯩꯇꯕꯁꯤꯡꯁꯤꯒ ꯄꯨꯜꯂꯒꯅꯦ ꯅꯪ ꯀꯩꯗꯧꯒꯦ ꯍꯥꯏꯕꯅꯣ? ꯏꯃꯥ, ꯑꯩꯅ ꯀꯌꯥꯔꯛ ꯍꯟꯅ ꯍꯥꯏꯖꯔꯦ, ꯂꯝꯖꯥ ꯁꯔꯥ ꯍꯥꯏꯕ ꯋꯥꯍꯩꯗꯣ ꯍꯥꯏꯕꯤꯒꯅꯨ ꯍꯥꯏꯗꯅ꯫ ꯃꯗꯨꯒꯤ ꯋꯥꯍꯩꯗꯣ ꯅꯆꯥꯒꯤ ꯊꯃꯣꯏꯁꯤ ꯄꯨꯕ ꯉꯝꯗꯦ ꯍꯥꯏꯗꯅ꯫ ꯋꯥꯍꯩꯗꯨꯒꯤ ꯆꯩꯅꯥꯅ ꯊꯃꯣꯏꯁꯤ ꯀꯥꯏꯔꯦ, ꯏꯃꯥ꯫ ꯄꯥꯔꯤ, ꯏꯃꯥ, ꯏꯆꯦꯅ ꯍꯥꯏꯔꯤꯁꯤ ꯆꯨꯝꯃꯤ꯫ ꯀꯅꯥꯅ ꯃꯃꯥ ꯃꯄꯥ ꯁꯤꯍꯟꯅꯤꯡꯕ ꯌꯥꯎꯒꯗꯒꯦ? ꯑꯗꯨꯕꯨ ꯂꯥꯏꯕꯛꯇ ꯇꯝꯂꯝꯂꯕꯅꯤ ꯁꯤꯈ꯭ꯔꯦ꯫ ꯑꯗꯨꯕꯨ ꯑꯩꯈꯣꯏꯅ ꯈꯥꯝꯂꯨꯕ ꯌꯥꯕ? ꯑꯗꯨꯒ ꯏꯃꯥꯅ ꯋꯥꯍꯩ ꯈꯨꯗꯤꯡꯒꯤ ꯂꯝꯖꯥ ꯁꯔꯥ, ꯂꯝꯖꯥ ꯁꯔꯥ ꯍꯥꯏꯔꯤꯁꯤꯕꯨ ꯀꯅꯥ ꯅꯨꯡꯉꯥꯏꯗꯣꯏꯅꯣ? ꯑꯣ, ꯅꯪꯁꯨ ꯃꯣꯏꯒ ꯂꯩꯃꯤꯟꯅꯔꯕꯅꯤꯅ ꯃꯣꯏꯒꯤ ꯃꯤꯆꯪ ꯆꯪꯉꯤꯅꯦꯀꯣ꯫ ꯅꯪ ꯁꯤꯗ ꯁꯨꯝ ꯂꯩꯔꯕꯗꯤ ꯌꯥꯔꯔꯣꯏ꯫ ꯂꯥꯎ, ꯆꯠꯁꯤ ꯂꯥꯎ꯫ ꯏꯃꯥ, ꯑꯩ ꯆꯠꯄ ꯉꯝꯃꯣꯏ꯫ ꯏꯃꯥꯅ ꯆꯠꯁꯤ ꯍꯥꯏꯔꯒꯅ ꯇꯥꯆꯧꯒ ꯏꯆꯦꯒ ꯄꯨꯟꯅ ꯆꯠꯄ ꯇꯥꯕ꯫ ꯑꯩꯒꯤꯅꯤ ꯍꯥꯏꯕꯗ ꯀꯅꯥꯕꯨ ꯂꯩꯕꯒꯦ? ꯇꯥꯆꯧ ꯏꯆꯦ ꯅꯠꯇꯅ꯫ ꯏꯆꯤꯜ ꯏꯅꯥꯎ ꯑꯩꯈꯣꯏ ꯄꯨꯟꯅ ꯅꯨꯡꯁꯤ ꯆꯥꯟꯅꯅ ꯂꯩꯕꯁꯤꯕꯨ ꯀꯔꯤ ꯀꯥꯏꯕꯒꯦ? ꯏꯃꯥ, ꯏꯃꯥꯒꯤ ꯊꯃꯣꯏꯗꯣ ꯈꯤꯇꯪꯁꯨ ꯆꯥꯎꯊꯣꯛꯄ ꯇꯝꯃꯨ ꯀꯩꯗꯧꯔꯒꯦ, ꯏꯃꯥ? ꯃꯁꯤ ꯀꯩꯅꯣꯝ ꯇꯧꯔꯤꯅꯦ ꯃꯁꯦ꯫ ꯋꯥ ꯉꯥꯡꯅꯕ ꯌꯥꯔꯣꯏ ꯇꯧꯔꯤꯅ꯫ ꯍꯩꯈ꯭ꯔꯦꯗꯀꯣ ꯃꯣꯏ ꯃꯆꯤꯟ ꯃꯅꯥꯎꯁꯦ꯫ ꯏꯆꯥꯁꯦ ꯄꯨꯡꯆꯨꯝ ꯍꯦꯛ ꯆꯨꯝꯃꯤꯗ꯫ ꯊꯣꯏꯕꯅ, ꯏꯃꯥ, ꯑꯩꯈꯣꯏꯅ ꯄꯥꯔꯤꯕꯨ ꯀꯩꯗꯧꯅꯨꯡꯗ ꯁꯨꯝꯕ ꯂꯩꯇꯦ꯫ ꯑꯗꯨꯒꯨꯝꯕ ꯐꯠꯇꯕ ꯊꯕꯛꯇꯣ ꯀꯩꯁꯨ ꯇꯧꯗꯦ, ꯇꯧꯒꯦꯁꯨ ꯈꯟꯗꯦ꯫ ꯄꯥꯔꯤꯅ ꯍꯥꯏꯔꯤꯕꯁꯤꯗꯤ ꯏꯆꯤꯜ ꯏꯅꯥꯎ ꯅꯨꯡꯁꯤꯅꯕꯒꯤ ꯏꯆꯦꯜꯗꯨꯅꯤ꯫ ꯄꯣꯛꯃꯤꯟꯅꯕ ꯄꯣꯛꯃꯤꯟꯅꯗꯕ ꯅꯥꯏꯗꯅ ꯏꯆꯤꯜ ꯏꯅꯥꯎ ꯑꯩꯈꯣꯏ ꯅꯨꯡꯁꯤꯅꯕꯒꯤ ꯂꯪꯂꯥꯁꯦ ꯏꯃꯥꯅ ꯊꯥꯗꯛꯀꯦ ꯈꯛ ꯈꯟꯕꯤꯒꯅꯨ꯫ ꯄꯥꯔꯤꯁꯦ ꯉꯁꯤꯗꯤ ꯁꯤꯗ ꯂꯩꯖꯔꯁꯅꯨ꯫ ꯌꯥꯔꯣꯏ, ꯌꯥꯔꯣꯏ, ꯏꯆꯥꯁꯦ ꯅꯣꯏ ꯅꯆꯤꯟ ꯅꯅꯥꯎꯅ ꯄꯨꯡꯁꯦꯝ ꯁꯦꯝꯗꯣꯛꯂꯒꯦ ꯍꯥꯏꯔꯤꯔꯣ? ꯅꯣꯏꯅ ꯂꯝꯖꯥ ꯁꯔꯥ ꯑꯣꯏꯕꯗꯨꯗ ꯏꯆꯥꯁꯤꯁꯨ ꯌꯥꯎꯍꯜꯂꯕꯗꯤꯅꯦ, ꯍꯦ, ꯌꯥꯔꯣꯏ꯫ ꯃꯥꯒꯤꯗꯤ ꯃꯃꯥꯏ ꯏꯆꯥꯎ ꯆꯥꯎꯅ ꯂꯩꯔꯤꯌꯦ꯫ ꯏꯃꯥ, ꯂꯝꯖꯥ ꯁꯔꯥ ꯍꯥꯏꯕ ꯋꯥꯍꯩꯗꯣ ꯍꯥꯏꯒꯅꯨ ꯍꯥꯏꯔꯒ ꯀꯔꯤꯒꯤ ꯍꯟꯖꯤꯟ ꯍꯟꯖꯤꯟ ꯍꯥꯏꯔꯤꯕꯅꯣ? ꯃꯇꯨꯡꯗ ꯑꯃꯨꯛ ꯍꯟꯅ ꯍꯥꯏꯔꯛꯂꯕꯗꯤ ꯅꯆꯥꯕꯨ ꯐꯠꯇꯦ ꯍꯥꯏꯕꯤꯒꯅꯨ꯫ ꯅꯆꯥꯒꯤꯗ ꯈꯜꯂꯒ ꯃꯤꯕꯨ ꯃꯤ ꯑꯣꯏꯅ ꯎꯕ ꯉꯝꯗ꯭ꯔꯤꯕ ꯀꯔꯤꯒꯤꯅꯣ? ꯌꯥꯔꯦ ꯃꯆꯟ, ꯑꯩ ꯃꯐꯝꯁꯤꯗ ꯁꯨꯝ ꯂꯩꯍꯧꯔꯒꯦ꯫ ꯑꯦ, ꯅꯪꯃꯛꯅ, ꯍꯥ? ꯑꯩꯅ ꯍꯦꯛ ꯄꯣꯛꯆꯕ ꯅꯪꯃꯛꯅ ꯑꯩꯉꯣꯟꯗ ꯑꯗꯨꯃꯥꯏꯅ ꯍꯥꯏꯕ ꯉꯝꯂꯕ? ꯏꯃꯥꯅ ꯈꯣꯡꯐꯝ ꯍꯟꯗꯣꯛꯂꯣꯏꯗꯕ ꯑꯣꯏꯔꯕꯗꯤ ꯃꯁꯤꯗꯒꯤ ꯍꯦꯟꯕ ꯀꯌꯥ ꯑꯃ ꯇꯧꯔꯛꯄꯁꯨ ꯌꯥꯏ꯫ ꯂꯦꯝꯕꯤꯅ ꯆꯪꯁꯤꯟꯗꯨꯅ ꯄꯥꯔꯤꯗ ꯈꯨꯕꯥꯛꯅ ꯊꯥꯏ꯫ ꯑꯗꯨꯒ, "ꯀꯔꯤꯅꯣ ꯅꯪꯅ ꯉꯥꯡꯂꯤꯕꯗꯣ? ꯍꯥ? ꯀꯅꯥꯅ ꯑꯗꯨꯝꯅ ꯍꯥꯏꯌꯨ ꯍꯥꯏꯒꯦ? ꯅꯪꯉꯣꯟꯗ ꯀꯅꯥꯅ ꯇꯝꯕꯤꯒꯦ? ꯃꯥꯁꯦ ꯅꯪꯕꯨ ꯍꯦꯛ ꯄꯣꯛꯄꯤ ꯅꯃꯥꯅꯤ꯫ ꯃꯃꯥꯗꯕꯨ ꯑꯗꯨꯝꯅ ꯀꯅꯥꯅ ꯍꯥꯏꯅꯒꯦ? ꯑꯃꯨꯛ ꯍꯟꯅ ꯑꯗꯨꯒꯨꯝꯕ ꯋꯥ ꯍꯦꯛ ꯍꯥꯏꯔꯛꯂꯕ ꯑꯩꯉꯣꯟꯗ ꯏꯆꯦ ꯀꯧꯔꯛꯄ ꯌꯥꯔꯣꯏ꯫" "ꯑꯣ, ꯃꯃꯥ ꯁꯥꯕꯤ ꯑꯃ ꯂꯩꯕꯅꯤꯅꯅꯦ, ꯏꯆꯥꯁꯤꯅ ꯉꯁꯤ ꯃꯕꯨꯛꯅꯤꯡ ꯑꯣꯟꯈ꯭ꯔꯤꯁꯤꯅꯤ꯫ ꯏꯆꯥꯁꯤꯗ ꯊꯛꯁꯤ ꯈꯥꯁꯤ ꯅꯥꯏꯗꯕ ꯇꯝꯕꯤꯔꯕꯅꯤꯅ꯫ ꯉꯁꯤ ꯏꯆꯥꯁꯤꯅ ꯃꯃꯥ ꯑꯩꯉꯣꯟꯗ ꯐꯥꯎ ꯑꯣꯟꯈꯠꯇꯅ ꯈꯨꯝꯕ ꯉꯝꯂꯕꯅꯦꯕ꯫ ꯐꯩ, ꯐꯩ꯫ ꯑꯩꯅ ꯀꯩꯗꯧꯔꯛꯀꯦ ꯍꯥꯏꯕꯗꯣ ꯅꯣꯏ ꯅꯃꯤꯠ ꯊꯤꯠꯅ ꯌꯦꯡꯉꯨꯀꯣ ꯅꯣꯏ꯫" ꯑꯁꯤ ꯍꯥꯏꯔꯝꯂꯒ ꯁꯥꯈꯤ ꯆꯠꯈ꯭ꯔꯦ꯫ ꯁꯥꯈꯤ ꯃꯥꯅ ꯇꯧꯔꯤꯕꯁꯤꯡ ꯑꯁꯤ ꯂꯥꯜꯂꯦ ꯍꯥꯏꯕꯁꯤ ꯃꯥ ꯃꯁꯥꯅ ꯈꯪꯖꯗꯦ꯫ ꯃꯥꯅ ꯍꯦꯛ ꯄꯣꯛꯆꯕ ꯃꯆꯥꯁꯤꯅ ꯐꯥꯎꯕ ꯃꯥꯕꯨ ꯌꯥꯗ꯭ꯔꯦ ꯍꯥꯏꯕꯁꯤ ꯃꯥꯅ ꯈꯪꯖꯗꯦ꯫ ꯃꯈꯨꯠꯅ ꯆꯩꯅꯗꯤ ꯅꯣꯡꯃꯇ ꯐꯨꯗꯦ, ꯑꯗꯨꯕꯨ ꯃꯥꯅ ꯉꯥꯡꯂꯛꯄ ꯋꯥꯍꯩꯒꯤ ꯆꯩꯅꯥꯗꯤ ꯂꯦꯝꯕꯤꯒꯤ ꯃꯊꯃꯣꯏ ꯆꯥꯛꯅ ꯈꯥꯡꯂꯤꯕꯅꯤ꯫ ꯃꯥꯒꯤ ꯋꯥꯈꯜꯗ ꯂꯦꯝꯕꯤꯒꯤ ꯃꯆꯤꯟ ꯃꯅꯥꯎꯅ ꯃꯆꯥꯕꯨ ꯀꯔꯤ ꯀꯔꯤꯅꯣ ꯍꯥꯏꯖꯤꯜꯂꯒ ꯃꯕꯨꯛꯅꯤꯡ ꯑꯣꯜꯍꯟꯕꯅꯤ ꯍꯥꯏꯅ ꯈꯜꯂꯤ꯫ ꯃꯥꯅ ꯇꯧꯔꯤꯕꯁꯤꯡ ꯑꯁꯤ ꯂꯩꯀꯥꯏꯗꯨꯗ ꯂꯩꯔꯤꯕ ꯃꯌꯥꯝꯅꯁꯨ ꯌꯥꯔꯝꯗꯦ꯫ ꯃꯥꯕꯨ ꯐꯖꯅ ꯉꯥꯡꯅꯔꯝꯗꯦ꯫ ꯑꯗꯨꯕꯨ ꯆꯪꯗꯨꯅ ꯍꯥꯏꯒꯗꯕꯁꯨ ꯃꯥꯒꯤ ꯃꯑꯣꯡꯗꯨꯗ ꯃꯥꯒ ꯑꯣꯟꯁꯤꯟꯅꯕ ꯇꯟꯗꯅ ꯀꯅꯥꯝꯇ ꯍꯥꯏꯔꯝꯗꯦ, ꯂꯥꯛꯂꯝꯗꯦ꯫ ꯅꯣꯡꯃ ꯂꯩꯀꯥꯏꯒꯤ ꯅꯨꯄꯤ ꯃꯌꯥꯝꯅ ꯑꯁꯨꯝꯅ ꯍꯥꯏꯅꯔꯝꯃꯤ, ꯇꯣꯝꯕꯤꯅ, "ꯁꯥꯈꯤ ꯍꯥꯏꯕꯤ ꯑꯇꯣꯝꯕꯤꯁꯤꯅ ꯇꯧꯔꯤꯁꯦ, ꯃꯁꯤ ꯌꯥꯝ ꯐꯠꯇꯕ ꯑꯣꯏꯔꯦ꯫ ꯃꯁꯤ ꯑꯩꯈꯣꯏ ꯃꯌꯥꯝ ꯑꯃꯨꯛꯇꯪ ꯆꯪꯂꯒ ꯍꯥꯏꯔꯨꯕꯅ ꯐꯒꯗꯧꯔꯤꯕ꯭ꯔꯥ? ꯑꯉꯥꯡ ꯑꯅꯤꯁꯤꯒꯤ ꯃꯇꯧꯁꯦ ꯌꯦꯡꯕꯗꯤ ꯉꯝꯗ꯭ꯔꯦ꯫ ꯃꯔꯥꯏꯕꯛ ꯊꯤꯔꯕ ꯑꯉꯥꯡ ꯑꯅꯤꯁꯤꯗ ꯃꯥꯅ ꯇꯧꯔꯤꯕꯁꯦ ꯃꯁꯤ ꯑꯆꯨꯝꯕ ꯑꯣꯏꯔꯣꯏ꯫ ꯃꯥꯅ ꯉꯝꯃꯤ ꯃꯇꯥꯒꯨꯝ ꯇꯣꯉꯥꯟꯅꯒ ꯊꯝꯂꯗꯅ꯫" ꯅꯨꯄꯤ ꯑꯃꯅ ꯍꯥꯏꯔꯛꯏ, "ꯍꯣꯏꯅꯦ, ꯃꯥꯅ ꯇꯧꯔꯤꯁꯦ ꯂꯩꯀꯥꯏ ꯄꯥꯜꯂꯤ ꯍꯥꯏꯕꯁꯦ ꯃꯥ ꯀꯔꯤꯝꯇ ꯈꯪꯗ꯭ꯔ ꯃꯥꯜꯂꯦꯅꯦ꯫ ꯂꯦꯝꯕꯤꯒ ꯃꯆꯤꯟ ꯃꯧꯄꯥꯁꯦ ꯌꯥꯝ ꯋꯥꯅ ꯈꯥꯡꯂꯝꯂꯦꯗ꯫ ꯑꯇꯣꯝꯕꯤ ꯃꯥꯅ ꯃꯄꯨ ꯁꯥꯗꯅ ꯇꯧꯔꯤꯕꯁꯦ ꯑꯣꯟꯊꯣꯛꯅ ꯌꯥꯅꯤꯡꯈꯤꯗ꯭ꯔꯦ꯫ ꯌꯦꯡꯅꯤꯡꯗꯦ ꯑꯁꯦꯡꯕ꯫ ꯑꯩꯈꯣꯏꯅ ꯑꯣꯟꯁꯤꯟꯅꯕ ꯇꯜꯂꯦ ꯍꯥꯏꯗꯅ ꯁꯨꯝ ꯂꯩꯕꯁꯤꯗ꯫ ꯅꯠꯇꯦ, ꯑꯩꯅ ꯉꯛꯂꯤꯕꯗꯤ ꯃꯥꯅ ꯉꯝꯂꯤꯕꯕꯨ ꯃꯥꯅ ꯌꯨꯝꯗꯨꯗ ꯂꯩꯔꯒ ꯑꯉꯥꯡ ꯑꯅꯤꯗꯨꯅ ꯈꯥꯡꯄꯣꯛ ꯁꯪꯗꯨꯗ ꯂꯩꯍꯜꯂꯤ ꯍꯥꯏꯅꯦ꯫" ꯑꯃꯅ, "ꯑꯣ, ꯃꯥꯅ ꯆꯦꯜꯂꯛꯄ ꯃꯆꯥꯅꯨꯄꯥꯗꯣ ꯑꯗꯨꯗꯤ ꯐꯅ ꯐ ꯃꯥꯜꯂꯦ꯫ ꯃꯃꯥꯅ ꯇꯧꯔꯤꯕꯗꯣ ꯃꯥꯅꯗꯤ ꯌꯥꯗꯦꯅ ꯇꯥꯏ꯫ ꯃꯥꯅꯗꯤ ꯃꯆꯤꯟ ꯃꯅꯥꯎ ꯃꯣꯏ ꯄꯨꯜꯂꯞ ꯂꯩꯁꯤ ꯍꯥꯏ ꯃꯥꯜꯂꯦ꯫ ꯁꯥꯈꯤꯅ ꯌꯥꯗꯕ ꯑꯣꯏꯔ ꯃꯥꯜꯂꯤ꯫ ꯑꯗꯨꯅꯤ ꯍꯧꯖꯤꯛ ꯇꯧꯔꯤꯕꯁꯤ꯫ ꯑꯩꯈꯣꯏ ꯂꯩꯀꯥꯏ ꯑꯃ ꯄꯥꯜꯂꯒꯅꯦ, ꯃꯥꯅ ꯂꯩꯀꯥꯏꯁꯤꯗ ꯀꯨꯁꯤ ꯇꯧꯕ ꯌꯥꯕ ꯅꯠꯇꯦ꯫ ꯂꯩꯀꯥꯏ ꯄꯥꯜꯂꯤ ꯍꯥꯏꯕꯁꯦ ꯈꯪꯍꯟꯕ ꯐꯩ꯫ ꯑꯩꯈꯣꯏ ꯃꯌꯥꯝꯗ ꯃꯥꯅ ꯀꯩꯗꯧꯖꯅꯤ ꯍꯥꯏꯒꯦ? ꯑꯉꯥꯡ ꯑꯅꯤꯗꯨꯕꯨ ꯃꯃꯥ ꯃꯄꯥ ꯂꯩꯇ꯭ꯔꯦ ꯍꯥꯏꯗꯅ ꯑꯩꯈꯣꯏꯅ ꯁꯨꯝ ꯌꯦꯡꯗꯅ ꯂꯩꯕꯗꯤ ꯌꯥꯔꯣꯏ꯫ ꯑꯩꯈꯣꯏ ꯑꯃꯨꯛꯇꯪ ꯆꯪꯂꯒ ꯍꯥꯏꯔꯨꯕꯅ ꯆꯨꯝꯒꯗ꯭ꯔꯥ ꯍꯥꯏꯅ ꯈꯜꯂꯤ꯫" ꯑꯗꯨꯝꯅ ꯃꯌꯥꯝꯗꯨ ꯌꯥꯅꯗꯨꯅ ꯂꯩꯈꯤ꯫ ꯅꯣꯡꯃꯒꯤ ꯅꯨꯃꯤꯠꯅꯤ꯫ ꯁꯥꯈꯤꯅ, "ꯍꯩ, ꯊꯣꯏꯕ, ꯅꯁꯤ ꯍꯩꯁꯤꯡꯕꯤꯗꯨ ꯀꯗꯥꯏ ꯆꯠꯈꯤ?" "ꯏꯆꯦꯗꯤ ꯃꯔꯨꯞꯀꯤ ꯁꯦꯜ ꯄꯤꯔꯨꯅꯤ ꯍꯥꯏꯗꯅ ꯆꯠꯈꯤ꯫" "ꯑꯣ, ꯅꯣꯏꯗꯤ ꯀꯗꯥꯏꯗꯒꯤ ꯁꯦꯜꯅ ꯃꯔꯨꯞꯀ ꯌꯥꯎꯔꯤꯕ? ꯍꯥ? ꯁꯦꯜ ꯌꯥꯝꯅ ꯄꯥꯏꯔꯝꯅꯦꯗ꯫ ꯑꯩꯅ ꯊꯕꯛ ꯈꯤꯇ ꯇꯧꯅꯕ ꯍꯥꯏꯕꯗꯤ ꯃꯅꯥꯗ ꯍꯥꯞꯄ ꯅꯠꯇꯦ, ꯅꯠꯇ꯭ꯔꯣ? ꯅꯣꯏ ꯅꯆꯤꯟ ꯅꯅꯥꯎꯅ ꯑꯩꯕꯨ ꯎꯁꯤꯠꯇꯕꯁꯤ ꯎꯁꯤꯠꯇ꯭ꯔꯦꯅꯦꯀꯣ, ꯍꯥ? ꯅꯣꯏ ꯁꯨꯝ ꯍꯦꯟꯖꯤꯜꯂꯛꯂꯕꯗꯤ ꯏꯪꯈꯣꯜꯁꯤꯒꯤ ꯇꯥꯟꯊꯣꯛꯑꯣ ꯍꯥꯏꯕ꯭ꯔꯣ? ꯃꯗꯨ ꯉꯝꯂꯣꯏꯗꯧ ꯃꯥꯟꯕ꯭ꯔꯥ ꯑꯩꯁꯦ?" "ꯀꯩꯅꯣ ꯏꯃꯥꯅ ꯍꯥꯏꯗꯨꯕꯨ? ꯏꯆꯦꯁꯨ ꯊꯕꯛ ꯆꯤꯟꯕꯒꯤ ꯑꯣꯏꯔꯝꯒꯅꯤ꯫ ꯑꯗꯨꯒꯤꯗꯃꯛ ꯏꯃꯥꯅ ꯊꯥꯔꯤꯕ ꯈꯣꯜꯗꯨꯕꯨ ꯀꯔꯤ?" "ꯑꯦ, ꯀꯔꯤ ꯊꯕꯛ ꯆꯤꯟꯕ? ꯍꯥ? ꯅꯣꯏꯅ ꯀꯔꯤ ꯊꯕꯛꯄꯨ ꯁꯨꯗꯅ ꯀꯔꯤ ꯊꯕꯛ ꯆꯤꯟꯒꯗꯧꯔꯤꯕ? ꯍꯥ? ꯁꯨꯅꯤꯡꯗꯗꯅ ꯇꯧꯔꯤꯕ ꯅꯠꯇ꯭ꯔꯣ? ꯅꯣꯏꯁꯤꯗꯤꯅꯦ, ꯑꯩꯅ ꯂꯝꯖꯥ ꯁꯔꯥ ꯍꯥꯏꯕꯗꯣ ꯃꯗꯨꯅ ꯍꯦꯛ ꯃꯇꯤꯛ ꯆꯥꯕꯅꯤ꯫" ꯂꯦꯝꯕꯤ ꯍꯜꯂꯛꯏ꯫ "ꯀꯩꯅꯣ ꯏꯃꯥꯅ ꯁꯨꯃꯥꯡꯁꯤꯗ ꯑꯉꯥꯡꯁꯤꯗ ꯉꯥꯡꯂꯤ ꯃꯌꯥꯝꯁꯤꯕꯨ ꯀꯩꯗꯧꯔꯒꯦ?" "ꯑꯣ, ꯁꯦꯜ ꯄꯥꯏꯕꯤ ꯏꯕꯦꯝꯃ ꯍꯜꯂꯛꯑꯦꯗꯅ꯫ ꯅꯠꯇꯦ, ꯅꯪꯉꯣꯟꯗ ꯑꯩꯅ ꯀꯔꯤ ꯍꯥꯏꯒꯦ? ꯍꯥ? ꯀꯔꯤ ꯍꯥꯏꯒꯦꯕ? ꯅꯣꯏꯒꯤ ꯋꯥꯔꯛ ꯋꯥꯌꯦꯟ ꯊꯨꯡꯗꯕꯒꯤ ꯍꯧꯅꯕꯤ, ꯅꯊꯛꯀꯤ ꯑꯍꯜꯅ ꯍꯥꯏꯕꯗ ꯊꯧꯋꯥ ꯁꯥꯗꯕꯤꯗꯨ ꯇꯧꯔꯦꯅꯦ, ꯅꯠꯇ꯭ꯔꯣ?" "ꯀꯩꯅꯣ ꯏꯃꯥꯅ ꯍꯥꯏꯗꯨꯕꯨ? ꯋꯥꯗꯣ ꯐꯖ ꯐꯖꯅ ꯍꯥꯏꯔꯗꯤ ꯐꯗꯧ꯫ ꯑꯩꯕꯨ ꯒ꯭ꯌꯥꯟ ꯑꯃ ꯇꯥꯗ꯭ꯔꯦ꯫" "ꯇꯥꯔꯣꯏ, ꯇꯥꯔꯣꯏꯕ ꯅꯪ꯫ ꯒ꯭ꯌꯥꯟ ꯇꯥꯅꯕ ꯅꯀꯣꯛꯇꯨ ꯊꯨꯒꯥꯏꯌꯨ ꯍꯥꯏꯕ꯭ꯔꯣ? ꯑꯗꯨ ꯑꯣꯏꯔꯕꯗꯤ ꯅꯪ ꯒ꯭ꯌꯥꯟ ꯇꯥꯅꯤ, ꯅꯠꯇ꯭ꯔꯣ? ꯑꯩꯅ ꯏꯪꯈꯣꯜꯁꯦ ꯅꯥꯄꯤ ꯉꯥꯛꯇ ꯉꯥꯏꯔꯦ, ꯈꯔ ꯁꯦꯡꯗꯣꯛꯂꯝꯃꯨ ꯍꯥꯏꯕ ꯅꯠꯇ꯭ꯔꯣ? ꯑꯗꯨꯒ ꯀꯔꯤꯒꯤ ꯇꯧꯔꯝꯗ꯭ꯔꯤꯕ, ꯍꯥ? ꯏꯕꯦꯝꯃꯗꯤ ꯁꯦꯜ ꯄꯥꯏꯕꯅꯤꯅ ꯃꯔꯨꯞꯀ ꯌꯥꯝ ꯌꯥꯎꯔ ꯃꯥꯜꯂꯦꯅꯦ꯫" "ꯏꯃꯥ, ꯑꯩ ꯇꯧꯅꯤ꯫ ꯊꯕꯛꯁꯦ ꯈꯤꯇꯪ ꯁꯤꯟꯕꯗꯨꯗ ꯇꯧꯕꯅꯤ꯫" "ꯑꯦ, ꯇꯧꯅꯤ ꯀꯥꯏꯅ? ꯀꯩꯗꯧꯉꯩ ꯇꯧꯗꯣꯏꯕ, ꯍꯥ? ꯇꯧꯅꯤꯡꯗ꯭ꯔꯒ ꯇꯧꯅꯤꯡꯗꯦ ꯍꯥꯏꯌꯨ꯫ ꯅꯣꯏ ꯅꯆꯤꯟ ꯅꯅꯥꯎ ꯂꯩꯕꯒꯤ ꯀꯔꯤꯕꯨ ꯀꯥꯟꯅꯔꯤꯕꯒꯦ, ꯍꯥ? ꯑꯩꯉꯣꯟꯗ ꯕꯗꯅꯥꯝ ꯆꯥꯅꯕ꯭ꯔꯣ ꯅꯣꯏꯅ ꯂꯩꯔꯤꯁꯤꯕꯣ? ꯅꯣꯏꯗ ꯀꯗꯥꯏꯅꯣꯝ ꯆꯠꯈ꯭ꯔꯕꯗꯤꯅꯦ, ꯏꯁꯥꯁꯤ ꯋꯥꯏ ꯑꯃ ꯁꯪꯗꯧꯕ, ꯑꯗꯨꯁꯨ ꯆꯠꯈ꯭ꯔꯣ ꯌꯥꯗꯦꯗꯣ꯫" "ꯏꯃꯥ, ꯑꯩꯈꯣꯏꯕꯨ ꯆꯠꯈ꯭ꯔꯣ ꯍꯥꯏꯕꯗꯨꯗꯤ ꯍꯥꯏꯕꯤꯒꯅꯨ꯫ ꯃꯐꯝꯁꯦ ꯏꯃꯥ ꯏꯄꯥꯅ ꯃꯆꯥ ꯑꯩꯈꯣꯏꯒꯤꯗꯃꯛꯇ ꯊꯝꯕꯤꯔꯝꯕ ꯏꯪꯈꯣꯜ, ꯏꯃꯥ ꯏꯄꯥꯅ ꯊꯝꯕꯤꯔꯝꯕ ꯏꯪꯈꯣꯜꯁꯤ ꯂꯩꯇꯗꯅ ꯑꯩꯈꯣꯏꯕꯨ ꯀꯗꯥꯏꯗ ꯂꯩꯌꯨ ꯍꯥꯏꯔꯤꯕꯅꯣ?" "ꯀꯔꯤ? ꯑꯦ, ꯉꯝꯈ꯭ꯔꯦꯗꯀꯣ꯫ ꯑꯣ, ꯅꯃꯥ ꯅꯄꯥꯅ ꯊꯝꯕꯤꯔꯝꯕ ꯑꯣꯏꯔꯕꯁꯨ ꯍꯧꯖꯤꯛꯇꯤ ꯅꯃꯥ ꯅꯄꯥꯗꯨ ꯂꯩꯇ꯭ꯔꯕꯅꯤꯅ ꯑꯩꯒꯤ ꯑꯣꯏꯔꯕ, ꯈꯪꯂꯕ꯭ꯔꯥ? ꯑꯩꯒꯤ ꯑꯣꯏꯔꯕꯅꯤꯅ ꯑꯩꯒꯤ ꯀꯨꯁꯤ꯫ ꯅꯣꯏꯅꯦ, ꯃꯐꯝꯁꯤ ꯂꯩꯕ ꯄꯥꯝꯂꯕꯗꯤ ꯑꯩꯅ ꯍꯥꯏꯕ ꯌꯥꯒꯗꯕ, ꯅꯠꯇ꯭ꯔꯕꯗꯤ ꯂꯩꯕ ꯌꯥꯔꯣꯏ꯫ ꯍꯩ, ꯂꯝꯖꯥ ꯁꯔꯥꯗꯤ ꯂꯩꯃꯤꯟꯅꯕ ꯇꯜꯂꯤꯅꯦꯍꯦ꯫ ꯉꯁꯤ ꯅꯣꯡ ꯅꯤꯅꯤꯁꯤꯒꯤ ꯃꯅꯨꯡꯗ ꯆꯠꯈꯤꯅꯕ ꯇꯧꯀꯣ꯫ ꯂꯝꯖꯥ ꯁꯔꯥ ꯃꯆꯥꯁꯤꯡꯁꯤꯗꯤ꯫" ꯑꯁꯤ ꯍꯥꯏꯔꯝꯂꯒ ꯁꯥꯈꯤ ꯆꯠꯈ꯭ꯔꯦ꯫ ꯂꯦꯝꯕꯤ ꯃꯊ꯭ꯋꯥꯏ ꯅꯨꯡꯉꯥꯏꯇꯅ ꯂꯩꯍꯧꯏ꯫ ꯈꯨꯝꯕꯗꯤ ꯉꯝꯖꯗ ꯃꯊꯃꯣꯏ ꯆꯥꯛꯅ ꯂꯩꯍꯧꯏ꯫ ꯀꯔꯤꯅꯣ ꯏꯃꯥꯅ ꯈꯜꯂꯤꯁꯤꯕꯣ? ꯑꯩꯈꯣꯏꯁꯤꯕꯨ ꯑꯁꯨꯛ ꯌꯥꯝꯅ ꯃꯥꯅ ꯅꯨꯡꯁꯤꯗ꯭ꯔꯤꯕꯁꯤ ꯀꯔꯤꯒꯤꯅꯣ? ꯑꯁꯨꯝꯅ ꯂꯦꯝꯕꯤ ꯋꯥꯍꯩꯁꯤ ꯃꯣꯄꯥ ꯊꯣꯏꯕꯗꯗꯤ ꯇꯥꯍꯟꯗꯦ꯫ ꯃꯇꯣꯝꯇ ꯃꯊꯃꯣꯏ ꯆꯥꯛꯅ ꯈꯥꯡꯖꯩ꯫ ꯅꯣꯡꯃꯒꯤ ꯅꯨꯃꯤꯠꯅꯤ꯫ ꯂꯩꯀꯥꯏꯒꯤ ꯅꯨꯄꯤ ꯃꯌꯥꯝ ꯑꯃ ꯂꯥꯛꯏ꯫ ꯑꯗꯨꯕꯨ ꯇꯥꯟꯖꯥꯁꯤꯗ ꯁꯥꯈꯤꯒ ꯇꯥꯊꯣꯠꯀ ꯃꯔꯩ ꯌꯦꯠꯅꯗꯨꯅ ꯂꯩꯔꯝꯕꯗꯨ ꯎꯕꯗ ꯅꯨꯄꯤꯁꯤꯡ ꯑꯗꯨ ꯃꯣꯏ ꯃꯌꯥꯝ ꯆꯪꯗꯨꯅ ꯉꯥꯏꯍꯥꯛ ꯂꯩꯔꯒ ꯌꯦꯠꯅꯔꯤꯕꯗꯨ ꯇꯥꯔꯝꯃꯤ꯫ ꯇꯥꯊꯣꯠꯅ, "ꯀꯔꯤꯒꯤꯅꯣ ꯏꯅꯝꯃꯅ ꯑꯁꯨꯛ ꯌꯥꯝꯅ ꯅꯅꯝ ꯀꯜꯂꯤꯁꯤꯕꯣ? ꯑꯇꯣꯝꯕꯤꯗ ꯑꯇꯣꯝꯕꯤ ꯃꯌꯦꯛ ꯁꯦꯡꯂꯤꯅꯦ ꯍꯥ? ꯅꯌꯨꯝ ꯄꯥꯜꯂꯨꯔꯒ ꯆꯟꯅꯗꯗꯅ ꯍꯜꯂꯛꯂꯒ ꯑꯩꯒꯤ ꯏꯕꯨꯡ ꯑꯄꯪꯕꯗꯨꯗ ꯑꯃꯨꯛ ꯐꯥꯔꯒ ꯂꯩꯔꯛꯂꯤꯕ ꯅꯠꯇ꯭ꯔꯣ? ꯑꯗꯨꯒ ꯍꯧꯖꯤꯛ ꯏꯕꯨꯡꯗꯨ ꯂꯩꯈꯤꯗ꯭ꯔꯦ꯫ ꯑꯗꯨꯅ ꯃꯗꯨꯒꯤ ꯇꯥꯟꯖꯥ ꯂꯧꯔꯒ ꯌꯨꯝ ꯏꯪꯈꯣꯜꯁꯦ ꯃꯨꯜꯂꯒ ꯂꯩꯔꯒꯦ ꯁꯤꯅꯤꯅꯦ꯫ ꯍꯣꯏ ꯕꯦꯝꯃ, ꯇꯧꯉꯝꯕꯤ, ꯍꯧꯖꯤꯛꯇꯤ ꯏꯕꯨꯡꯗꯨꯁꯨ ꯂꯩꯇ꯭ꯔꯕꯅꯤꯅ ꯀꯅꯥꯗꯅꯣ ꯄꯥꯟꯅꯕ ꯇꯧꯔꯣꯗꯅ꯫ ꯃꯐꯝꯁꯤꯗꯗꯤ ꯅꯪꯒꯤ ꯆꯟꯅꯐꯝ ꯂꯩꯒꯅꯤ ꯍꯥꯏꯕ ꯊꯥꯖꯗꯦ꯫ ꯑꯦ, ꯀꯌꯥꯗ ꯉꯝꯂꯤꯕꯅꯣꯅꯦ? ꯑꯦ, ꯅꯤꯉꯣꯜ ꯍꯣꯒꯥꯏꯕꯤ, ꯅꯪꯅ ꯀꯔꯤ ꯅꯇꯤꯛ ꯂꯩꯗꯨꯅ ꯑꯩꯉꯣꯟꯗ ꯑꯗꯨꯝꯅ ꯍꯥꯏꯔꯤꯕ? ꯍꯥ? ꯅꯪꯅ ꯉꯝꯂꯒ ꯑꯩꯕꯨ ꯇꯥꯜꯂꯨ ꯂꯥꯎꯅꯦ꯫ ꯍꯣ, ꯃꯐꯝꯁꯦ ꯏꯕꯨꯡꯅꯅꯦ ꯃꯆꯥꯒꯤꯗꯃꯛꯇ ꯊꯅꯝꯕ ꯁꯦꯡꯂꯕ ꯃꯐꯝꯅꯤ꯫ ꯌꯨꯝꯅꯥꯛ ꯁꯥꯒꯩ ꯒ꯭ꯌꯥꯟ ꯃꯦꯟ ꯇꯥꯗꯕꯤ ꯅꯪꯅꯅꯦ ꯂꯩꯔꯒ ꯃꯐꯝꯁꯤꯕꯨ ꯃꯥꯡꯊꯣꯛꯀꯦ ꯍꯥꯏꯅ ꯈꯟꯕꯤꯒꯅꯨ꯫ ꯍꯥꯏ, ꯂꯦꯝꯕꯤ, ꯊꯣꯏꯕ, ꯂꯥꯎ꯫ ꯏꯅꯦ ꯂꯥꯛꯏꯉꯩꯁꯤꯗ ꯌꯨꯝꯁꯤ ꯂꯩꯔꯣ ꯂꯥꯎ꯫ ꯅꯄꯣꯠ ꯅꯆꯩꯁꯤꯡꯗꯨ ꯄꯨꯔꯛꯎ꯫ ꯍꯦꯔꯥ, ꯀꯅꯥꯅ ꯀꯩꯗꯧꯖꯅꯤꯒꯦ? ꯏꯅꯦ ꯂꯩꯔꯤꯁꯤꯗꯤ꯫ ꯌꯨꯝꯗꯥꯡꯕꯅ ꯀꯩꯅꯥꯕ ꯍꯥꯏꯗꯨꯗꯤ ꯌꯥꯔꯣꯏ꯫ ꯑꯣ, ꯅꯔꯤꯜ ꯌꯥꯝ ꯂꯩꯕꯒꯤ ꯋꯥꯅꯤ ꯅꯠꯇ꯭ꯔꯣ? ꯐꯩ, ꯐꯩ꯫ ꯑꯗꯨꯗꯤ ꯅꯣꯏꯅ ꯉꯝꯕ꯭ꯔꯥ, ꯑꯩꯅ ꯉꯝꯕ꯭ꯔꯥ ꯍꯥꯏꯕꯗꯣ ꯌꯦꯡꯅꯕ ꯇꯥꯔꯦꯗꯅ꯫ ꯅꯔꯤꯜ ꯂꯩꯕ ꯑꯝꯇꯪ ꯌꯨꯝꯁꯤ ꯆꯪꯂꯛꯎ, ꯁꯤꯃꯤꯟꯅꯒꯗꯕꯅꯤ꯫ ꯂꯦꯝꯕꯤ, ꯊꯣꯏꯕ, ꯀꯔꯤꯒꯤꯅꯣ ꯅꯣꯏ ꯇꯨꯃꯤꯟꯅꯔꯤꯕꯗꯨꯕꯣ? ꯍꯥ? ꯂꯥꯛꯎꯅꯦ ꯅꯣꯏꯕꯣ, ꯀꯔꯤꯒꯤ ꯀꯤꯔꯤꯕꯅꯣ? ꯏꯅꯦ ꯂꯩꯔꯤꯕꯁꯤꯗꯤ ꯑꯇꯣꯝꯕꯤ ꯃꯕꯨꯛ ꯐꯠꯇꯕꯤꯁꯤꯅ ꯙꯞ ꯇꯧꯔꯒ ꯅꯣꯏꯅ ꯀꯤꯔꯤꯕ ꯀꯔꯤꯒꯤꯅꯣ? ꯂꯦꯝꯕꯤ ꯈꯨꯝꯕꯗꯤ ꯉꯝꯖꯗ ꯇꯨꯃꯤꯟꯅ ꯂꯨꯛꯊꯔꯒ ꯂꯩ꯫ ꯊꯣꯏꯕꯁꯨ ꯑꯗꯨꯃꯉꯥꯏ꯫ ꯃꯆꯤꯟ ꯃꯅꯥꯎꯃꯛ ꯃꯤꯉꯝꯗꯕ ꯍꯥꯏꯕꯗꯨ ꯑꯣꯏꯔꯝꯃꯤ꯫ ꯃꯁꯥꯒꯤ ꯏꯪꯈꯣꯜꯗ ꯃꯁꯥꯅ ꯅꯤꯡꯈꯥ ꯇꯝꯅ ꯂꯩꯕ ꯐꯪꯖꯗ꯭ꯔꯕꯤ ꯂꯦꯝꯕꯤꯅ ꯏꯇꯞ ꯇꯞꯅ ꯍꯥꯏꯔꯛꯏ, "ꯏꯅꯦ, ꯇꯣꯛꯂꯁꯤ ꯀꯩꯗꯧꯔꯒꯦ? ꯂꯩꯒꯦꯁꯨ ꯂꯩꯖꯔꯁꯅꯨ꯫ ꯏꯆꯦ ꯂꯩꯕ ꯁꯤꯗ ꯁꯨꯝ ꯂꯩꯔꯒꯦꯕ꯫" ꯀꯩꯅꯣ ꯂꯦꯝꯕꯤ ꯅꯪꯅ ꯍꯥꯏꯔꯤꯗꯨꯕꯨ? ꯍꯥ? ꯅꯁꯥꯅ ꯅꯁꯥꯒꯤ ꯏꯪꯈꯣꯜꯗ ꯃꯤꯄꯥꯟ ꯇꯥꯡꯕꯒꯨꯝ ꯂꯩꯒꯗꯧꯔꯤꯕ꯭ꯔꯣ? ꯍꯥ? ꯀꯔꯤꯒꯤ ꯑꯗꯨꯛ ꯌꯥꯝꯅ ꯅꯔꯤꯜ ꯄꯥꯟꯗ꯭ꯔꯤꯕ? ꯅꯣꯏꯕꯨ ꯅꯃꯥ ꯅꯄꯥꯅ ꯊꯅꯝꯕ ꯂꯧꯔꯤ ꯌꯨꯝꯐꯝꯁꯦ ꯉꯥꯛꯄ ꯉꯝꯂꯔꯣꯏꯁꯤꯔꯣ? ꯍꯥ? ꯏꯅꯦꯗ ꯍꯥꯏꯌꯨ꯫ ꯅꯣꯏꯕꯨ ꯃꯤꯔꯣ? ꯍꯥ? ꯃꯤꯉꯣꯟꯗꯒꯤ ꯅꯤꯔꯨꯆꯣ ꯍꯥꯏꯕꯁꯨ ꯅꯠꯇꯕ, ꯅꯁꯥꯒꯤ ꯄꯣꯠꯄꯨ ꯃꯤꯅ ꯃꯨꯟꯒꯦ ꯍꯥꯏꯔꯒ ꯅꯣꯏꯅ ꯇꯨꯃꯤꯟꯅ ꯌꯦꯡꯗꯨꯅ ꯂꯩꯔꯤꯕ ꯀꯔꯤꯒꯤꯅꯣ? ꯄꯥꯔꯤ, ꯏꯃꯥ, ꯅꯪꯁꯤꯕꯨ ꯀꯔꯝꯕ ꯃꯈꯜꯒꯤ ꯃꯤ? ꯑꯁꯨꯛ ꯌꯥꯝꯅ ꯅꯕꯨꯛ ꯐꯠꯇꯕꯁꯤꯕꯨ? ꯅꯆꯥ ꯑꯩꯈꯣꯏꯅ ꯍꯟꯅ ꯍꯟꯅ ꯍꯥꯏꯖꯕꯁꯤꯕꯨ ꯇꯥꯔꯔꯣꯏ ꯍꯥꯏꯅ ꯈꯜꯂꯕ꯭ꯔꯣ? ꯍꯥ? ꯑꯩꯁꯦ ꯅꯪꯅ ꯍꯦꯛ ꯄꯣꯛꯆꯕ ꯅꯆꯥꯅꯤ ꯍꯥꯏꯕꯗꯥꯏ? ꯑꯄꯣꯛꯄ ꯅꯆꯥ ꯑꯩꯅ ꯍꯥꯏꯕ ꯐꯥꯎꯕ ꯌꯥꯗ꯭ꯔꯕꯗꯤ ꯅꯪ ꯅꯆꯥ ꯅꯨꯡꯁꯤꯕ ꯈꯪꯕꯤ ꯃꯃꯥ ꯅꯠꯇꯦ꯫ ꯅꯪꯅ ꯉꯁꯤ ꯇꯧꯔꯤ ꯃꯌꯥꯝꯁꯦ, ꯃꯁꯤ ꯃꯤ ꯑꯃꯒꯤ ꯂꯤꯆꯠ ꯅꯠꯇꯦ꯫ ꯋꯥꯈꯜꯗꯣ ꯃꯨꯟꯅ ꯑꯃꯨꯛꯇꯪ ꯈꯜꯂꯒ ꯌꯦꯡꯉꯨ꯫ ꯑꯩꯈꯣꯏꯁꯤ ꯀꯗꯥꯏꯗꯒꯤ ꯀꯃꯥꯏꯅ ꯃꯐꯝꯁꯤꯗ ꯂꯩꯔꯛꯈꯤꯕꯅꯣ ꯍꯥꯏꯕꯗꯣ꯫ ꯑꯩꯈꯣꯏꯁꯤꯕꯨ ꯃꯤꯄꯥꯟ ꯇꯥꯡꯂꯤꯕ ꯅꯠꯇ꯭ꯔꯣ? ꯑꯁꯤ ꯇꯥꯆꯧꯅ ꯏꯆꯦꯅ ꯑꯐꯕ ꯃꯤ ꯑꯃ ꯑꯣꯏꯔꯝꯕꯒꯤ ꯏꯃꯥ ꯏꯆꯥ ꯃꯐꯝꯁꯤꯗ ꯅꯤꯡꯈꯥ ꯇꯝꯅ ꯂꯩꯕ ꯐꯪꯂꯤꯕ ꯅꯠꯇ꯭ꯔꯣ? ꯃꯐꯝꯁꯤꯒꯤ ꯃꯄꯨ ꯑꯁꯦꯡꯕꯗꯤ ꯇꯥꯆꯧꯒ ꯏꯆꯦꯒꯅꯤ꯫ ꯏꯃꯥ, ꯅꯆꯥꯅ ꯑꯔꯣꯏꯕ ꯑꯣꯏꯅ ꯍꯥꯏꯖꯩ, ꯏꯃꯥꯒꯤ ꯈꯣꯡꯐꯝꯗꯣ ꯈꯤꯇꯪ ꯍꯟꯗꯣꯛꯄꯤꯌꯨ꯫ ꯋꯥꯈꯜꯗꯣ ꯈꯔ ꯆꯥꯎꯊꯣꯛꯄ ꯇꯝꯕꯤꯌꯨ꯫ ꯁꯤꯕꯗ ꯄꯨꯕ ꯌꯥꯔꯣꯏꯗꯕ ꯏꯪꯈꯣꯜꯁꯦ ꯑꯩꯈꯣꯏ ꯄꯨꯟꯅ ꯅꯨꯡꯁꯤ ꯆꯥꯟꯅꯅ ꯂꯩꯃꯤꯟꯅꯁꯤ꯫ ꯑꯩꯈꯣꯏꯒꯤꯗꯤ ꯅꯣꯡꯃ ꯅꯠꯇ꯭ꯔꯒ ꯅꯣꯡꯃ ꯆꯠꯈꯤꯒꯅꯤ꯫ ꯑꯗꯨꯒ ꯃꯐꯝꯁꯤꯗꯤ ꯂꯦꯡꯗꯅ ꯑꯗꯨꯃꯛ ꯂꯩꯍꯧꯔꯒꯗꯕꯅꯤ, ꯏꯃꯥ꯫ ꯄꯥꯔꯤ, ꯅꯪꯃꯛꯅ ꯅꯃꯥꯗ ꯑꯗꯨꯝꯅ ꯍꯥꯏꯔꯕ? ꯍꯥ? ꯅꯪꯁꯤꯕꯨ ꯑꯩꯒꯤ ꯏꯆꯥꯅꯤꯀꯣ? ꯐꯩ, ꯅꯪꯅ ꯑꯣꯏꯅꯤꯡꯕ ꯑꯣꯏꯖꯧ, ꯅꯃꯥꯗꯤ ꯈꯣꯡꯐꯝꯁꯤ ꯍꯣꯡꯂꯔꯣꯏ꯫ ꯇꯥꯊꯣꯟꯅ, ꯏꯅꯦꯒꯤ ꯄꯥꯔꯤꯌꯥ, ꯏꯌꯥꯕꯨ ꯅꯅꯦꯅ ꯍꯟꯅ ꯍꯟꯅ ꯊꯥꯒꯠꯂꯤ꯫ ꯏꯌꯥꯗꯤ ꯃꯤꯔꯣꯟ ꯂꯣꯜꯂꯤꯗꯅ, ꯍꯥ? ꯑꯗꯨꯅꯤ ꯃꯤ ꯍꯥꯏꯕꯁꯤ꯫ ꯃꯤ ꯑꯃ ꯑꯣꯏꯔꯕꯗꯤ ꯑꯐ ꯐꯠꯇ ꯃꯁꯛ ꯈꯪꯅ ꯍꯤꯡꯒꯗꯕꯅꯤ꯫ ꯑꯗꯨꯗꯤ ꯅꯠꯇꯅ ꯑꯩꯗꯤ ꯉꯝꯗꯕ ꯌꯥꯔꯣꯏ, ꯑꯩꯒꯤ ꯑꯣꯏꯗꯕ ꯌꯥꯔꯣꯏ ꯍꯥꯏꯗꯅ ꯂꯩꯔꯕꯗꯤ ꯃꯤꯔꯛ ꯇꯤꯟꯕꯈꯛ ꯌꯥꯔꯣꯏꯀꯣ, ꯏꯅꯦꯒꯤ ꯄꯥꯔꯤ꯫ ꯇꯥꯟꯖꯥꯁꯤꯗ ꯉꯁꯥꯏꯗꯒꯤ ꯅꯥꯀꯜꯗ ꯂꯩꯔꯤꯕ ꯂꯩꯀꯥꯏꯒꯤ ꯅꯨꯄꯤ ꯃꯌꯥꯝꯗꯨ ꯆꯪꯂꯛꯏ꯫ ꯇꯣꯝꯕꯤꯅ, ꯑꯩꯈꯣꯏꯁꯨ ꯉꯁꯥꯏꯗꯒꯤ ꯅꯣꯏꯅ ꯉꯥꯡꯅꯔꯤꯕ ꯃꯌꯥꯝꯗꯣ ꯇꯥꯔꯤꯕꯅꯤ꯫ ꯁꯥꯈꯤꯌꯥ, ꯉꯁꯤꯗꯤ ꯑꯩꯈꯣꯏꯁꯨ ꯅꯉꯣꯟꯗ ꯋꯥ ꯈꯔ ꯍꯥꯏꯒꯦ ꯍꯥꯏꯗꯅ ꯃꯌꯥꯝꯁꯤ ꯂꯥꯛꯂꯤꯕꯅꯤ꯫ ꯕꯦꯝꯃ, ꯑꯇꯣꯝꯕꯤ ꯑꯣꯏꯔꯒ ꯐꯔꯣꯏꯗꯕꯅꯤ ꯍꯥꯏꯕ ꯂꯩꯕ꯭ꯔꯣ? ꯍꯥ? ꯑꯇꯣꯝꯕꯤꯅ ꯐꯔꯣꯏꯗꯕꯅꯤ ꯍꯥꯏꯕꯁꯦ ꯅꯣꯏ ꯑꯇꯣꯝꯕꯤ ꯑꯣꯏꯕꯁꯤꯡꯒꯤ ꯆꯠꯅꯕꯤꯔꯣ? ꯑꯩꯅ ꯁꯨꯝ ꯌꯦꯡꯕꯗ ꯑꯇꯣꯝꯕꯤ ꯑꯣꯏꯔꯤꯕ ꯃꯌꯥꯝꯁꯦ ꯑꯌꯥꯝꯕꯅ ꯃꯕꯨꯛ ꯑꯝꯇ ꯐꯠꯇꯦ꯫ ꯃꯁꯤ ꯀꯔꯤꯒꯤꯅꯣ? ꯅꯣꯏꯅ ꯍꯥꯟꯅ ꯂꯩꯔꯝꯕ ꯃꯤꯒꯤ ꯃꯆꯥꯁꯤꯡꯁꯦ ꯅꯆꯥ ꯑꯣꯏꯅ ꯈꯟꯕ ꯉꯝꯗ꯭ꯔꯤꯕ ꯀꯔꯤꯒꯤꯅꯣ? ꯅꯪꯅ ꯑꯉꯥꯡ ꯑꯅꯤꯁꯦ ꯑꯣꯠꯂꯦ ꯍꯥꯏꯕꯁꯦ ꯑꯩꯈꯣꯏ ꯄꯥꯎ ꯐꯪꯕ ꯀꯨꯏꯔꯕꯅꯤ꯫ ꯑꯗꯨꯕꯨ ꯑꯩꯈꯣꯏ ꯅꯪꯒ ꯑꯣꯟꯁꯤꯟꯅꯕ ꯇꯟꯗꯅ ꯂꯥꯛꯇꯕꯅꯤ꯫ ꯑꯗꯨꯕꯨ ꯉꯁꯤꯗꯤ ꯑꯩꯈꯣꯏ ꯅꯪꯅ ꯇꯧꯔꯤꯕꯁꯦ ꯌꯦꯡꯕ ꯉꯝꯂꯛꯇ꯭ꯔꯗꯨꯅ ꯂꯥꯛꯂꯤꯕꯅꯤ꯫ ꯌꯦꯡꯉꯨ, ꯅꯪꯅ ꯑꯉꯥꯡ ꯑꯅꯤꯁꯤꯕꯨ ꯌꯨꯝꯁꯤꯗ ꯂꯩꯍꯟꯗꯗꯅ ꯇꯣꯉꯥꯟꯅ ꯊꯝꯂꯤꯕ ꯀꯔꯤꯒꯤꯅꯣ? ꯍꯥ? ꯅꯪꯅ ꯑꯉꯥꯡ ꯑꯅꯤꯁꯤꯕꯨ ꯅꯝꯗꯅ ꯇꯥꯟꯊꯣꯛꯂꯒ ꯏꯪꯈꯣꯜꯁꯦ ꯅꯪꯒꯤ ꯑꯣꯏꯒꯦ ꯁꯤꯅꯤꯅꯦ꯫ ꯕꯦꯝꯃ, ꯏꯪꯈꯣꯜꯁꯤꯒꯤ ꯃꯄꯨꯗꯤ ꯃꯆꯤꯟ ꯃꯅꯥꯎꯁꯤꯅꯤꯅꯦ꯫ ꯅꯪꯅ ꯐꯅ ꯍꯣꯠꯅꯗꯨꯅꯁꯨ ꯑꯣꯏꯕ ꯌꯥꯔꯣꯏꯌꯦ, ꯈꯪꯂꯕ꯭ꯔꯣ? ꯂꯩꯀꯥꯏ ꯄꯥꯜꯂꯤ ꯍꯥꯏꯕꯁꯦ ꯀꯥꯎꯕꯤꯔ ꯃꯥꯜꯂꯦꯅꯦ꯫ ꯂꯦꯝꯕꯤꯅ ꯃꯈꯨꯠ ꯂꯣꯟꯅꯔꯗꯨꯅ, ꯂꯩꯀꯥꯏꯒꯤ ꯂꯥꯛꯄꯤꯔꯤꯕ ꯏꯅꯦꯗꯣꯟꯁꯤꯡ, ꯇꯣꯜꯂꯕꯤ, ꯀꯅꯥ ꯂꯩꯖꯗ꯭ꯔꯕꯤ ꯑꯩꯅ ꯏꯈꯨꯠ ꯂꯣꯟꯅꯗꯨꯅ ꯍꯥꯏꯖꯩ꯫ ꯏꯆꯤꯜ ꯏꯅꯥꯎꯗꯤ ꯏꯄꯥꯁꯨ ꯂꯩꯇ꯭ꯔꯦ, ꯏꯃꯥꯁꯨ ꯂꯩꯇ꯭ꯔꯦ꯫ ꯑꯗꯨꯕꯨ ꯏꯄꯥꯅ ꯂꯧꯔꯝꯕ ꯏꯃꯥ ꯑꯇꯣꯝꯕꯤꯁꯦ ꯑꯩꯈꯣꯏꯕꯨ ꯍꯦꯛ ꯄꯣꯛꯄꯤꯕ ꯏꯃꯥꯗꯨꯃꯛꯅꯤ ꯈꯜꯂꯒ ꯂꯩꯖꯕꯅꯤ꯫ ꯑꯗꯨꯕꯨ ꯏꯃꯥ ꯃꯥꯅꯗꯤ ꯑꯩꯈꯣꯏꯕꯨ ꯃꯥꯒꯤ ꯍꯦꯛ ꯄꯣꯛꯆꯕ ꯃꯆꯥꯃꯛꯅꯤ ꯈꯟꯕ ꯉꯝꯗ꯭ꯔ ꯃꯥꯜꯂꯦ꯫ ꯑꯩꯅ ꯈꯜꯂꯨꯏ, ꯑꯩꯈꯣꯏ ꯏꯃꯥꯅ ꯑꯐ ꯐꯠꯇ ꯇꯥꯛꯄꯤꯗꯨꯅ ꯂꯝꯖꯤꯡꯕꯤꯒꯅꯤ ꯍꯥꯏꯅ꯫ ꯑꯗꯨ ꯃꯗꯨꯒꯤ ꯑꯣꯟꯅ ꯇꯩꯅꯕꯗ ꯏꯃꯥ ꯃꯥꯅ ꯏꯆꯤꯜ ꯏꯅꯥꯎꯕꯨ ꯇꯥꯟꯊꯣꯛꯂꯒ ꯏꯪꯈꯣꯜꯁꯦ ꯃꯥꯅ ꯑꯣꯏꯍꯧꯅꯕ ꯍꯥꯏꯗꯨꯅ ꯀꯟꯅ ꯁꯤꯜꯂꯤ꯫ ꯏꯅꯦꯕꯨꯁꯨ ꯃꯥꯅ ꯀꯔꯤꯁꯨ ꯂꯩꯇꯅ ꯉꯥꯡꯕꯤꯔꯤ꯫ ꯏꯆꯤꯜ ꯏꯄ꯭ꯋꯥꯒꯤꯗꯤ ꯀꯅꯥꯁꯨ ꯍꯟꯅ ꯌꯦꯡꯕꯗ ꯂꯩꯖꯗꯦ꯫ ꯑꯗꯨꯅ ꯏꯃꯥ ꯏꯟꯗꯣꯟ ꯍꯣꯏꯅ ꯂꯥꯛꯂꯤꯉꯩꯁꯤꯗ ꯑꯁꯦꯡꯕ ꯑꯃꯇꯪꯗꯤ ꯂꯩꯈꯥꯏ ꯇꯥꯕꯤꯔꯝꯃꯨ꯫ ꯅꯨꯄꯤ ꯑꯃꯅ ꯍꯥꯏꯔꯛꯏ, "ꯂꯦꯝꯕꯤ, ꯀꯞꯀꯅꯨ꯫ ꯀꯔꯤꯒꯤ ꯀꯞꯀꯅꯤ? ꯂꯩꯀꯥꯏ ꯄꯥꯜꯂꯤꯕꯁꯤꯗꯤ ꯃꯥꯅ ꯍꯦꯛꯇ ꯄꯪꯇꯧ ꯇꯧꯕ ꯌꯥꯕ꯭ꯔꯣ? ꯂꯩꯀꯥꯏꯁꯤꯕꯨ ꯀꯔꯤꯅꯤ ꯍꯥꯏꯅ ꯈꯟꯕꯒꯦ? ꯁꯥꯈꯤ, ꯅꯪꯁꯨꯅꯤ, ꯑꯩꯈꯣꯏꯅ ꯍꯥꯏꯔꯤꯁꯤ ꯇꯥꯎ꯫ ꯅꯪꯅ ꯈꯜꯂꯤꯕꯗꯣ ꯀꯩꯗꯧꯅꯨꯡꯗ ꯑꯣꯏꯔꯣꯏꯗꯕ ꯋꯥꯅꯤꯀꯣ꯫ ꯅꯪꯅ ꯃꯐꯝꯁꯤꯗ ꯅꯆꯥ ꯃꯤꯆꯥ ꯅꯥꯏꯗꯅ ꯅꯆꯥꯁꯤꯡꯁꯤ ꯀꯣꯜꯂꯒ ꯂꯩꯒꯦ ꯍꯥꯏꯔꯒꯗꯤ ꯂꯩꯔꯣ, ꯅꯠꯇ꯭ꯔꯒ ꯃꯗꯨ ꯉꯝꯂꯣꯏ ꯍꯥꯏꯔꯒꯅꯅꯦ, ꯅꯃꯥ ꯅꯆꯥ ꯑꯣꯏꯅ ꯃꯐꯝꯁꯤꯗꯒꯤ ꯆꯠꯈꯤꯕ ꯇꯥꯕꯅꯤ꯫ ꯌꯨꯝ ꯏꯪꯈꯣꯜꯁꯤꯗꯤ ꯃꯆꯤꯟ ꯃꯧꯄ꯭ꯋꯥꯒꯤꯅꯤ꯫ ꯃꯃꯥ ꯃꯄꯥꯅ ꯊꯝꯕꯤꯔꯝꯕꯅꯤ꯫ ꯉꯔꯥꯡꯗ ꯂꯥꯛꯄꯤ ꯅꯪꯅꯅꯦ, ꯃꯨꯜꯂꯒ ꯂꯧꯅꯤꯗꯨꯗꯤ ꯂꯩꯀꯥꯏ ꯂꯩꯔꯤꯉꯩꯗ ꯑꯣꯏꯒꯅꯤ ꯈꯜꯂꯨꯔꯅꯨ ꯑꯗꯨꯃꯗꯤ꯫" ꯁꯥꯈꯤ ꯎꯄꯥꯏ ꯂꯩꯈꯤꯗ꯭ꯔꯦ, ꯋꯥ ꯉꯥꯡꯐꯝ ꯈꯪꯗ꯭ꯔꯦ꯫ ꯈꯟꯕ ꯌꯥꯕ ꯈꯜꯂꯕ ꯃꯇꯨꯡꯗ ꯑꯁꯨꯝꯅ ꯍꯥꯏꯔꯛꯏ, "ꯃꯌꯥꯝꯒꯤ ꯃꯐꯝꯗ ꯑꯩꯅ ꯈꯨꯠ ꯂꯣꯟꯅꯗꯨꯅ ꯍꯥꯏꯖꯩ, ꯑꯩꯒꯤ ꯋꯥꯈꯜ ꯂꯥꯜꯂ ꯃꯥꯜꯂꯦ꯫ ꯑꯩꯅ ꯏꯆꯥ ꯃꯤꯆꯥ ꯅꯥꯏꯔꯨꯔꯦ꯫ ꯃꯣꯏꯕꯨ ꯇꯥꯟꯊꯣꯛꯂꯒ ꯌꯨꯝ ꯏꯪꯈꯣꯜꯁꯦ ꯏꯁꯥꯒꯤ ꯑꯣꯏꯍꯟꯒꯦ ꯍꯥꯏꯅ ꯈꯜꯂꯨꯔꯦ꯫ ꯑꯩ ꯂꯥꯟꯈ꯭ꯔꯦ꯫ ꯑꯩꯕꯨ ꯌꯨꯝꯁꯤꯗꯒꯤ ꯆꯠꯂꯣ ꯍꯥꯏꯕꯗꯨꯗꯤ ꯍꯥꯏꯕꯤꯒꯅꯨ꯫ ꯑꯩ ꯑꯃꯨꯛ ꯍꯟꯅ ꯑꯁꯤꯒꯨꯝꯕꯁꯦ ꯇꯧꯖꯔꯔꯣꯏ꯫ ꯏꯆꯥ ꯃꯤꯆꯥ ꯊꯤꯗꯅ ꯏꯆꯥꯁꯤꯡꯁꯤ ꯀꯣꯜꯂꯒ ꯂꯩꯖꯔꯒꯦ꯫ ꯏꯅꯝꯃꯒꯤ ꯇꯥꯊꯣꯟ, ꯅꯪ ꯏꯅꯝꯃꯕꯨ ꯋꯥꯔꯧꯒꯅꯨꯀꯣ꯫ ꯏꯅꯝꯃ, ꯅꯪꯒꯤ ꯃꯐꯝꯗ ꯂꯥꯟꯈ꯭ꯔꯦ꯫ ꯑꯩꯕꯨ ꯉꯥꯛꯄꯤꯌꯨꯀꯣ꯫ ꯏꯃꯥꯒꯤ ꯂꯦꯝꯕꯤ, ꯊꯣꯏꯕ, ꯅꯣꯏ ꯅꯃꯥꯕꯨ ꯋꯥꯔꯧꯒꯅꯨꯀꯣ꯫ ꯅꯣꯏꯕꯨ ꯑꯩꯅ ꯃꯇꯝ ꯈꯔ ꯇꯥꯊꯤ ꯇꯥꯑꯣꯏꯅ ꯇꯧꯔꯨꯔꯦ꯫ ꯏꯃꯥ ꯅꯣꯏꯒꯤ ꯅꯐꯝꯗ ꯃꯥꯏꯊꯤꯔꯦ꯫ ꯏꯃꯥ ꯂꯥꯜꯂꯦ ꯂꯦꯝꯕꯤ, ꯏꯃꯥꯕꯨ ꯉꯥꯛꯄꯤ꯫ ꯏꯃꯥꯅ ꯀꯔꯤꯒꯤ ꯂꯥꯟꯒꯅꯤ? ꯏꯃꯥ ꯂꯥꯟꯗꯦ꯫ ꯏꯃꯥꯅ ꯑꯁꯨꯝꯅ ꯒ꯭ꯌꯥꯟ ꯇꯥꯔꯛꯄꯁꯦ ꯅꯆꯥꯁꯨ ꯌꯥꯝꯅ ꯅꯨꯡꯉꯥꯏ꯫ ꯍꯧꯖꯤꯛꯇꯤ ꯅꯆꯥ ꯃꯤꯆꯥ ꯈꯥꯏꯗꯅ ꯅꯆꯥ ꯑꯩꯈꯣꯏꯕꯨ ꯂꯝꯖꯤꯡ ꯂꯝꯇꯥꯛꯄꯤꯗꯨꯅ ꯂꯩꯕꯤꯌꯨ꯫ ꯏꯃꯥ, ꯅꯆꯥꯗ ꯑꯗꯨꯝꯅ ꯍꯥꯏꯕ ꯐꯠꯇꯦ꯫ ꯅꯨꯄꯤ ꯑꯃꯅ ꯇꯞꯅ ꯍꯥꯏꯔꯛꯏ, "ꯑꯁꯤꯅ ꯇꯧꯔꯤꯁꯤꯕꯨ ꯇꯥꯠꯂ ꯅꯠꯇ꯭ꯔꯒ ꯑꯁꯦꯡꯕꯒꯤꯔ? ꯌꯥꯝ ꯊꯨꯅ ꯒ꯭ꯌꯥꯟ ꯇꯥꯈꯤꯗ, ꯑꯩꯗꯤ ꯊꯥꯖꯈꯤꯗ꯭ꯔꯦꯗ꯫" ꯇꯣꯝꯕꯤꯅ, "ꯌꯥꯝ ꯅꯨꯡꯉꯥꯏꯔꯦ ꯁꯥꯈꯤ, ꯅꯪꯅ ꯑꯩꯈꯣꯏꯅ ꯍꯥꯏꯕ ꯌꯥꯕꯤꯕꯁꯦ꯫ ꯑꯗꯨꯅ ꯍꯧꯖꯤꯛꯇꯤ ꯅꯆꯥꯁꯤꯡꯁꯦ ꯀꯧꯁꯤꯜꯂꯒ ꯄꯨꯟꯅ ꯂꯩꯃꯤꯟꯅꯔꯣ꯫ ꯉꯁꯤ ꯍꯥꯏꯕ ꯅꯨꯃꯤꯠꯁꯤꯗꯒꯤ ꯑꯃꯨꯛ ꯍꯟꯅ ꯈꯠꯅ ꯆꯩꯅꯕ ꯇꯧꯔꯅꯨꯀꯣ꯫ ꯀꯔꯤꯒꯨꯝꯕ ꯑꯃꯨꯛ ꯍꯟꯅ ꯅꯪꯅ ꯑꯁꯤꯒꯨꯝꯕ ꯇꯧꯏ ꯍꯥꯏꯅ ꯄꯥꯎ ꯇꯥꯔꯛꯂꯕꯗꯤ ꯅꯪ ꯃꯐꯝꯁꯤ ꯂꯩꯕ ꯌꯥꯔꯣꯏ ꯍꯥꯏꯕꯁꯦ ꯅꯪ ꯅꯁꯥꯅ ꯈꯪꯒꯗꯕꯅꯤ꯫ ꯐꯔꯦ, ꯑꯩꯈꯣꯏꯁꯨ ꯆꯠꯂꯒꯦ꯫" ꯑꯁꯨꯝꯅ ꯅꯨꯄꯤ ꯃꯌꯥꯝꯗꯨ ꯆꯠꯈ꯭ꯔꯦ꯫ ꯁꯥꯈꯤꯅ, "ꯍꯧꯖꯤꯛꯇꯤ ꯏꯆꯥꯁꯥ, ꯏꯃꯥꯒ ꯄꯨꯟꯅ ꯂꯩꯔꯁꯤ ꯂꯥꯎ꯫ ꯍꯦꯝꯕꯤ, ꯊꯣꯏꯕ, ꯄꯥꯔꯤ, ꯉꯁꯤꯗꯒꯤ ꯏꯃꯥꯅ ꯅꯣꯏ ꯑꯩꯅ ꯍꯦꯛ ꯄꯣꯛꯆꯕ ꯏꯆꯥꯃꯛꯅꯤ ꯈꯜꯂꯒ ꯅꯨꯡꯁꯤꯅ ꯀꯣꯜꯂꯒꯦ ꯂꯥꯎ꯫" ꯑꯁꯨꯝꯅ ꯁꯥꯈꯤꯅ ꯃꯆꯥ ꯑꯍꯨꯝꯕꯨ ꯅꯨꯡꯁꯤꯅ ꯀꯣꯟꯕꯤꯔꯝꯃꯤ, ꯑꯗꯨꯒ ꯍꯥꯏꯔꯛꯏ, "ꯏꯆꯥꯁꯥ, ꯉꯁꯤꯗꯒꯤ ꯅꯣꯏ ꯍꯦꯛ ꯄꯣꯛꯃꯤꯟꯅꯕ ꯅꯆꯤꯜ ꯅꯅꯥꯎꯅꯤ ꯈꯜꯂꯒ ꯅꯨꯡꯁꯤꯅꯅ ꯂꯩꯃꯤꯟꯅꯧꯀꯣ꯫ ꯑꯃꯅ ꯁꯣꯏꯕ, ꯑꯃꯅ ꯉꯥꯛꯅꯗꯨꯅ ꯈꯠꯅ ꯆꯩꯅ ꯇꯧꯒꯅꯨꯀꯣ꯫ ꯍꯧꯖꯤꯛꯇꯤ ꯑꯩꯈꯣꯏ ꯏꯃꯨꯡꯗ ꯆꯪꯂꯁꯤ, ꯄꯨꯟꯅ ꯆꯥꯛ ꯆꯥꯔꯨꯔꯁꯤ꯫" ꯁꯥꯈꯤꯅ ꯃꯆꯥꯁꯤꯡꯗꯨꯕꯨ ꯏꯃꯨꯡꯗ ꯄꯨꯁꯤꯜꯂꯒ ꯆꯥꯛ ꯄꯨꯟꯅ ꯆꯥꯃꯤꯟꯅꯗꯨꯅ ꯃꯣꯏ ꯍꯔꯥꯎ ꯍꯔꯥꯎ ꯅꯣꯛꯃꯤꯟꯅꯗꯨꯅ ꯅꯨꯡꯉꯥꯏꯅ ꯄꯥꯟꯈꯤ꯫